ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯇꯝ ꯑꯗꯨ ꯊꯥꯡꯖꯤꯡꯕꯅ ꯅꯤꯡꯊꯧ ꯑꯣꯏꯔꯤ꯫ ꯊꯥꯡꯖꯤꯡꯕꯒꯤ ꯃꯆꯥꯅꯤꯄꯥ ꯃꯔꯤ ꯄꯣꯛꯏ, ꯑꯗꯨꯒ ꯃꯆꯥꯅꯤꯄꯥ ꯃꯔꯤꯗꯨ ꯅꯨꯄꯤ ꯑꯃꯠꯇ ꯊꯤꯗ꯭ꯔꯤ꯫ ꯅꯤꯡꯊꯧꯒꯤ ꯅꯥꯏꯇꯣꯝ ꯄꯣꯛꯄꯤ ꯃꯆꯥꯅꯨꯄꯤ ꯑꯃꯁꯨ ꯂꯩꯔꯤ꯫ ꯃꯍꯥꯛꯁꯨ ꯌꯨꯝꯅꯥꯛ ꯁꯥꯒꯩ ꯑꯣꯟꯗ꯭ꯔꯤ꯫ ꯅꯤꯡꯊꯧ ꯊꯥꯡꯖꯤꯡꯕꯒꯤ ꯅꯨꯄꯤꯗꯨꯁꯨ ꯃꯄꯨꯔꯣꯏꯕ ꯅꯤꯡꯊꯧꯕꯨ ꯌꯥꯝꯅ ꯀꯤ ꯍꯪꯒꯣꯏꯅ ꯅꯣꯂꯨꯛꯅ ꯆꯠꯆꯩ꯫ ꯃꯔꯝ ꯑꯁꯤꯅ ꯅꯤꯡꯊꯧꯅ ꯍꯥꯏꯕ ꯋꯥ ꯈꯨꯗꯤꯡꯃꯛ ꯃꯍꯥꯔꯥꯅꯤꯅ ꯏꯜꯂꯤ꯫ ꯑꯗꯨꯕꯨ ꯅꯤꯡꯊꯧꯗꯨ ꯃꯆꯥꯅꯤꯄꯥ ꯃꯔꯤꯅ ꯅꯨꯄꯤ ꯑꯃꯠꯇ ꯊꯤꯗꯕ ꯑꯗꯨꯗ ꯃꯃꯧ ꯄꯥꯝꯂꯕ ꯅꯤꯡꯊꯧꯗꯨ ꯋꯥꯈꯜ ꯋꯥꯔꯝꯃꯤ꯫ ꯅꯣꯡꯃꯅꯤ, ꯅꯤꯡꯊꯧꯗꯨ ꯃꯥꯒꯤ ꯅꯨꯄꯤ ꯃꯍꯥꯔꯥꯅꯤꯒ ꯍꯔꯥꯎꯅ ꯋꯥꯔꯤ ꯁꯥꯔꯤ꯫ ꯅꯤꯡꯊꯧꯅ, "ꯑꯩꯅ ꯁꯤꯜꯂꯤꯕ ꯂꯥꯂꯣꯡꯁꯤ, ꯃꯃꯥ, ꯅꯪꯕꯨ ꯄꯥꯝꯗꯕ꯭ꯔꯅꯦ, ꯍꯥ?" "ꯏꯅꯤꯡꯊꯧꯒꯤ ꯂꯥꯂꯣꯡꯗꯣ ꯑꯩꯁꯨ ꯌꯥꯝꯅ ꯄꯥꯝꯃꯤꯗꯣ꯫ ꯀꯔꯤꯒꯨꯝꯕ ꯃꯗꯨꯗ ꯃꯣꯏ ꯃꯔꯤꯒꯤ ꯃꯅꯨꯡꯗ ꯃꯥꯏ ꯄꯥꯛꯆꯕ ꯏꯆꯥꯗꯨꯅ ꯃꯄꯥꯒꯤ ꯃꯍꯨꯠ ꯅꯤꯡꯊꯧ ꯑꯣꯏꯒꯗꯣꯏꯅꯤ꯫ ꯑꯗꯨꯕꯨ ꯃꯣꯏ ꯃꯆꯤꯜ ꯃꯅꯥꯎ ꯃꯔꯤꯁꯤꯗ ꯈ꯭ꯋꯥꯏꯗꯒꯤ ꯁꯤꯡꯕꯗꯤ ꯌꯥꯏꯃꯁꯤꯅ ꯈꯔ ꯍꯦꯟꯕ꯭ꯔꯥ, ꯍꯥ ꯃꯃꯥ?" "ꯌꯥꯏꯃꯁꯤꯅ ꯈꯔ ꯍꯦꯟꯅ ꯁꯤꯡꯕ꯭ꯔꯥ ꯍꯥꯏꯕꯨ ꯃꯗꯨꯁꯨ ꯍꯦꯛꯇ ꯍꯥꯏꯕ ꯌꯥꯗ꯭ꯔꯤꯗ꯫ ꯃꯥꯒꯤ ꯃꯥꯒꯤ ꯑꯁꯣꯟꯕ ꯑꯃꯃꯝ ꯂꯣꯏꯅ ꯂꯩꯔꯝꯅꯤ꯫ ꯑꯍꯜꯁꯤꯗꯤ ꯄꯪꯉꯦ ꯍꯥꯏꯗꯣꯔꯤꯕ꯭ꯔꯥ, ꯅꯤꯡꯊꯧ ꯑꯣꯏꯕ ꯄꯥꯝꯗꯦ ꯍꯥꯏꯗꯅ ꯃꯥꯒꯤ ꯊꯣꯛꯄ ꯇꯧꯗꯨꯅ ꯑꯗꯨꯝ ꯂꯩꯔꯤꯕꯁꯤꯅꯤ꯫ ꯑꯗꯣ ꯃꯥꯗꯤ ꯅꯨꯄꯤꯕꯨ ꯊꯤꯅꯤꯡꯂꯝꯂꯅꯤ꯫" "ꯊꯤꯌꯨ, ꯀꯔꯤꯁꯨ ꯀꯥꯏꯗꯦ꯫ ꯇꯧꯕꯇꯕꯨ ꯑꯩꯅ ꯃꯣꯏ ꯃꯆꯤꯜ ꯃꯅꯥꯎ ꯃꯔꯤꯗ ꯁꯤꯟꯅꯔꯤꯕ ꯆꯥꯡꯌꯦꯡꯁꯦ ꯃꯁꯤꯒꯤ ꯃꯅꯨꯡ ꯆꯜꯍꯟꯒꯗꯧꯕꯅꯤ, ꯃꯥꯅ ꯅꯨꯄꯤ ꯊꯤꯒꯦ ꯍꯥꯏꯔꯕꯁꯨ꯫" "ꯍꯣꯏ, ꯌꯥꯕꯨꯗꯤ ꯌꯥꯔꯛꯀꯅꯤ ꯍꯥꯏꯕꯨ, ꯃꯗꯨ ꯃꯉꯣꯟꯗ ꯊꯣꯏꯅ ꯅꯥꯆꯨꯡꯂꯣꯏꯗ ꯏꯅꯤꯡꯊꯧ꯫" ꯅꯤꯡꯊꯧꯒꯤ ꯃꯆꯥꯅꯤꯄꯥ ꯑꯍꯜꯗꯨ ꯃꯥꯒꯤ ꯈꯪꯅ ꯅꯨꯡꯁꯤꯅꯖꯕꯤ ꯅꯨꯄꯤꯗꯨꯒ ꯎꯅꯔꯤ꯫ ꯅꯤꯡꯊꯧꯒꯤ ꯃꯆꯥꯅꯤꯄꯥ ꯑꯍꯜ ꯁꯖꯤꯕꯨꯅ ꯏꯔꯥꯏꯕꯤꯗ, "ꯃꯁꯤꯅꯦ ꯑꯩꯈꯣꯏ ꯕꯥꯖꯤꯒꯤ ꯀꯣꯛꯁꯦ꯫ ꯑꯗꯣ ꯑꯩꯗꯤ ꯃꯁꯤꯒꯨꯝꯕ ꯃꯆꯤꯟ ꯃꯅꯥꯎ ꯅꯨꯡꯁꯤꯅꯗꯅꯕ ꯊꯕꯛꯁꯤꯗ ꯑꯩꯗꯤ ꯌꯥꯎꯅꯤꯡꯗꯦꯗ ꯏꯔꯥꯏꯕꯤ꯫" ꯏꯔꯥꯏꯕꯤꯅ, "ꯑꯗꯣ ꯑꯩꯕꯨ ꯁꯛꯁꯦ ꯀꯌꯥꯝ ꯊꯤꯔꯒꯦꯕ? ꯑꯩꯕꯨ ꯅꯣꯏ ꯅꯆꯤꯟ ꯅꯅꯥꯎ ꯃꯔꯤꯒꯤ ꯃꯅꯨꯡꯗ ꯃꯧ ꯑꯣꯏꯕꯗ ꯑꯩꯅ ꯏꯊꯤ ꯊꯤꯔꯕ꯭ꯔꯕ?" "ꯅꯪꯕꯨ ꯀꯅꯥꯅ ꯊꯤ ꯍꯥꯏꯔꯤꯅꯣ? ꯑꯩꯒꯤꯗꯤ ꯃꯥꯂꯦꯝꯁꯤꯗ ꯈ꯭ꯋꯥꯏꯗꯒꯤ ꯐꯖꯕꯁꯦ ꯅꯪ ꯈꯛꯇꯅꯤ꯫ ꯑꯗꯨꯒ ꯀꯔꯤꯒꯤ ꯅꯣꯏ ꯕꯥꯖꯤꯒꯤ ꯃꯧ ꯃꯁꯛ ꯐꯖꯕ ꯇꯥꯟꯅꯕꯒꯤ ꯆꯥꯡꯌꯦꯡꯗꯨꯗ ꯑꯩꯕꯨ ꯀꯔꯤꯒꯤ ꯌꯥꯎꯍꯟꯅꯤꯡꯗ꯭ꯔꯤꯕ?" "ꯏꯔꯥꯏ, ꯑꯩꯗꯤ ꯅꯤꯡꯊꯧ ꯑꯣꯏꯅꯤꯡꯗꯦ, ꯄꯥꯝꯁꯨ ꯄꯥꯝꯗꯦꯅꯦ꯫" ꯏꯔꯥꯏꯕꯤꯗꯨ ꯁꯥꯎꯔꯞꯅ, "ꯅꯪꯒꯤꯁꯦ ꯑꯩ ꯊꯤꯕꯒꯤ ꯃꯥꯏꯊꯤꯅꯦꯗꯅ ꯌꯥꯎꯕ ꯀꯤꯔꯤ ꯅꯠꯇ꯭ꯔꯣ?" "ꯅꯪꯕꯨ ꯀꯔꯤꯗ ꯊꯤꯗꯅ ꯑꯩꯅ ꯀꯅꯥ ꯀꯤꯗꯣꯏꯕ? ꯍꯦꯔꯥ, ꯐꯔꯦ, ꯑꯗꯨ ꯑꯣꯏꯔꯗꯤ ꯑꯩꯈꯣꯏ ꯕꯥꯖꯤꯅ ꯄꯥꯝꯃꯤꯕ ꯏꯆꯤꯜ ꯏꯅꯥꯎ ꯃꯔꯤꯒꯤ ꯅꯨꯄꯤ ꯈ꯭ꯋꯥꯏꯗꯒꯤ ꯐꯖꯕ ꯃꯧ ꯄꯨꯔꯛꯄꯗ ꯅꯤꯡꯊꯧ ꯑꯣꯏꯍꯟꯅꯤ ꯍꯥꯏꯕ ꯆꯥꯡꯌꯦꯡꯁꯦ ꯑꯩ ꯌꯥꯎꯔꯦ꯫ ꯑꯗꯣ ꯅꯪ ꯉꯁꯤꯗꯒꯤꯗꯤ ꯀꯦꯕ ꯍꯩꯕ ꯃꯤ ꯅꯦꯛꯇꯨꯅ ꯅꯪ ꯅꯃꯤꯠ ꯅꯅꯥꯁꯤꯡꯗꯣ ꯁꯦꯝꯕ ꯍꯧꯔꯣ ꯌꯥꯔꯦ꯫" ꯅꯤꯡꯊꯧꯒꯤ ꯃꯆꯥꯅꯨꯄꯤ ꯂꯩꯆꯣꯜꯗꯨ ꯃꯃꯥ ꯃꯍꯥꯔꯥꯅꯤꯒ ꯍꯩꯅꯧ ꯑꯃꯨꯟꯕ ꯆꯥꯃꯤꯟꯅꯔꯤ꯫ ꯃꯆꯥꯅꯨꯄꯤ ꯂꯩꯆꯣꯜꯅ, "ꯏꯃꯥ, ꯑꯩꯈꯣꯏ ꯅꯨꯄꯥ ꯃꯔꯤꯁꯤꯗ ꯈ꯭ꯋꯥꯏꯗꯒꯤ ꯁꯤꯡꯕꯁꯦ ꯀꯅꯥꯅꯣ ꯈꯪꯕ꯭ꯔꯥ?" "ꯅꯕꯨꯡ ꯃꯔꯤꯁꯤꯔꯣ?" "ꯍꯣꯏ ꯏꯃꯥ, ꯃꯔꯤꯁꯤ꯫" "ꯍꯣ, ꯑꯗꯨꯔꯣ? ꯃꯣꯏ ꯃꯔꯤꯗ ꯈ꯭ꯋꯥꯏꯗꯒꯤ ꯄꯪꯕꯗꯤ ꯅꯣꯏ ꯇꯥꯆꯧꯅꯤ꯫" "ꯍꯣꯏ, ꯆꯨꯝꯃꯦ ꯏꯃꯥ꯫ ꯑꯗꯣ ꯈ꯭ꯋꯥꯏꯗꯒꯤ ꯁꯤꯡꯕꯗꯤ?" "ꯈ꯭ꯋꯥꯏꯗꯒꯤ ꯁꯤꯡꯕꯅ ꯅꯣꯏ ꯇꯌꯥꯏ꯫" "ꯏꯃꯥ, ꯑꯗꯨꯗꯤ ꯁꯣꯏꯔꯦ꯫ ꯑꯩꯒꯤ ꯏꯕꯨꯡ ꯃꯔꯤꯁꯤꯗ ꯈ꯭ꯋꯥꯏꯗꯒꯤ ꯁꯤꯡꯕꯁꯦ ꯑꯩꯈꯣꯏ ꯇꯥꯇꯣꯟ ꯃꯥꯟꯗ꯭ꯔꯅꯦ? ꯈ꯭ꯋꯥꯏ ꯄꯪꯉꯦ ꯍꯥꯏꯔꯤꯕ ꯇꯥꯆꯧꯁꯦ ꯄꯪꯕ ꯅꯠꯇꯦ ꯏꯃꯥ, ꯃꯕꯨꯛꯆꯦꯜ ꯆꯝꯕꯩꯅꯤ꯫ ꯃꯤꯕꯨ ꯐꯔꯕ ꯑꯄꯪꯕꯅꯦ ꯍꯦꯛꯇ ꯍꯥꯏꯕꯅꯤ ꯃꯤꯁꯤꯡꯁꯦ꯫" "ꯍꯣꯏ, ꯍꯣꯏ, ꯑꯗꯨꯁꯨ ꯆꯨꯝꯃꯤꯅꯤ꯫ ꯑꯗꯣ ꯅꯣꯏ ꯇꯥꯇꯣꯟꯒ ꯇꯥꯝꯆꯥꯒꯁꯨ ꯁꯤꯡꯕꯅꯤꯀꯣ꯫" "ꯍꯣꯏ, ꯑꯗꯨꯅꯦ꯫ ꯑꯗꯣ ꯀꯅꯥꯅ ꯏꯍꯦꯟ ꯍꯦꯟꯅ ꯁꯤꯡꯉꯤ ꯍꯥꯏꯕꯗꯣ ꯍꯧꯖꯤꯛ ꯃꯧ ꯃꯔꯤ ꯊꯤꯔꯛꯄꯁꯤꯗ ꯂꯣꯏꯅ ꯈꯪꯉꯅꯤ ꯏꯃꯥ꯫" ꯅꯤꯡꯊꯧꯒꯤ ꯃꯆꯥꯅꯤꯄꯥꯗꯨ ꯃꯌꯥꯝꯅ ꯌꯥꯏꯃ ꯑꯗꯨꯝ ꯀꯧꯅꯩ꯫ ꯌꯥꯏꯃꯗꯨ ꯁꯟꯗꯪ ꯐꯥꯕꯗ ꯉꯥꯎꯖꯩ, ꯃꯁꯥ ꯐꯕꯅꯤꯅ꯫ ꯃꯍꯥꯛ ꯁꯟꯗꯪ ꯐꯥꯕꯒꯤ ꯀꯨꯝꯍꯩ ꯁꯥꯟꯅꯔꯤ꯫ ꯃꯁꯥ ꯀꯟꯕ ꯌꯥꯏꯃꯒꯤ ꯁꯟꯗꯪ ꯐꯥꯕꯒꯤ ꯀꯨꯝꯍꯩ ꯌꯦꯡꯕ ꯃꯤꯑꯣꯏ ꯀꯌꯥ ꯑꯃꯁꯨ ꯂꯝꯄꯥꯛ ꯑꯗꯨ ꯀꯣꯏꯅ ꯐꯝꯂꯒ ꯌꯦꯡꯂꯤ꯫ ꯂꯥꯟꯃꯤ ꯀꯌꯥ ꯑꯃꯁꯨ ꯌꯥꯏꯃꯒꯤ ꯃꯤꯡ ꯂꯥꯎꯗꯨꯅ ꯃꯈꯨꯠꯇ ꯄꯥꯏꯅꯔꯤꯕ ꯇꯥꯒꯤ ꯈꯨꯠꯂꯥꯏꯁꯤꯡ ꯑꯗꯨ ꯂꯩꯕꯥꯛꯇ ꯃꯈꯣꯛ ꯁꯨꯅꯔꯤ꯫ ꯌꯥꯏꯃꯗꯨ ꯃꯃꯥꯡꯗ ꯆꯦꯟꯁꯤꯜꯂꯛꯂꯤꯕ ꯁꯟꯗꯪ ꯑꯗꯨꯗ ꯌꯦꯡꯂꯒ, "ꯃꯁꯤꯃ ꯐꯥꯔꯒ ꯂꯪꯕ ꯉꯝꯂꯕꯗꯤ ꯑꯩꯁꯦ ꯃꯃꯤꯡ ꯐꯖꯅꯗꯤ ꯆꯠꯂꯅꯤꯁꯦ꯫ ꯂꯩꯁꯥꯕꯤ ꯀꯌꯥꯅ ꯑꯩꯕꯨ ꯉꯥꯎꯅꯔꯅꯤ꯫ ꯑꯩꯕꯨ ꯎꯅꯒꯦ ꯂꯥꯛꯄ ꯂꯩꯁꯥꯕꯤ ꯃꯌꯥꯝ ꯃꯔꯛꯇꯒꯤ ꯃꯁꯛ ꯁꯕꯥꯜ ꯈ꯭ꯋꯥꯏꯗꯒꯤ ꯐꯖꯕꯤ ꯑꯃ ꯈꯜꯂꯒ ꯑꯩꯒꯤ ꯅꯨꯄꯤ ꯈꯜꯍꯧꯔꯒꯦ ꯍꯟꯗꯛꯇꯤ꯫ ꯈꯣꯡꯅ ꯁꯒꯣꯜꯅ ꯂꯩꯕꯥꯛ ꯊꯨꯡꯅ ꯆꯠꯂꯒ ꯐꯖꯕ ꯅꯨꯄꯤ ꯊꯤ ꯂꯩꯔꯗꯤ ꯑꯣꯏꯔꯔꯣꯏ ꯑꯩ꯫" ꯃꯌꯥꯝꯅ ꯌꯥꯏꯃꯗ ꯁꯟꯗꯪ ꯐꯥꯔꯣ ꯐꯥꯔꯣ ꯍꯥꯏꯗꯨꯅ ꯂꯥꯎꯁꯤꯟꯅꯔꯛꯄꯒ, ꯂꯝ ꯂꯝꯃꯨꯛ ꯁꯥꯡꯕ ꯃꯆꯤ ꯑꯅꯤ ꯄꯥꯟꯕ ꯁꯟꯗꯪꯗꯣ ꯌꯥꯏꯃ ꯇꯝꯅ ꯎꯐꯨꯜ ꯀꯥꯎꯔꯒ ꯍꯣꯠꯇꯅ ꯌꯨꯡꯅ ꯄꯥꯛꯊꯔꯒ ꯆꯦꯟꯁꯤꯜꯂꯛꯏ꯫ ꯌꯥꯏꯃꯅ, "ꯃꯁꯤꯗꯤ ꯑꯁꯣꯝ ꯅꯥꯀꯟꯒꯤ ꯂꯩꯁꯥꯕꯤ ꯀꯣꯂꯨꯞ ꯑꯃ ꯐꯝꯂꯤꯕ ꯁꯣꯝꯗ ꯁꯟꯗꯪꯁꯦ ꯆꯤꯡꯁꯤꯜꯂꯒ ꯙꯨꯞ ꯂꯥꯎꯅ ꯍꯦꯛꯇ ꯊꯥꯗꯔꯒꯦ꯫ ꯁꯟꯗꯪꯁꯦ ꯑꯩꯁꯦ ꯀꯣꯠꯂꯒꯦ ꯃꯇꯥꯒꯨꯝꯅ ꯆꯦꯟꯁꯤꯜꯂꯛꯏꯅꯦ ꯃꯁꯤꯗꯤ꯫ ꯑꯗꯨꯗꯤ ꯑꯩꯅ ꯅꯁꯤꯗ ꯄꯥꯏꯔꯒ, ꯑꯩꯠ!" ꯌꯥꯏꯃꯅ ꯃꯤꯔꯦꯞ 2ꯃꯨꯛ ꯋꯥꯡꯕ, ꯁꯟꯒꯥꯔꯤꯃꯨꯛ ꯁꯥꯡꯕ ꯁꯟꯗꯪꯗꯨ ꯃꯤ ꯂꯤꯁꯤꯡ ꯀꯌꯥ ꯇꯤꯜꯂꯤꯕ ꯂꯝꯄꯥꯛ ꯑꯗꯨꯒꯤ ꯂꯩꯁꯥꯕꯤ ꯀꯣꯂꯨꯞ ꯑꯃꯒꯤ ꯃꯃꯥꯡꯗ ꯙꯝ ꯂꯥꯎꯅ, ꯎꯐꯨꯜ ꯕꯪ ꯂꯥꯎꯅ ꯀꯟꯅ ꯂꯩꯃꯥꯏꯗ ꯊꯥꯗꯩ꯫ ꯇꯤꯜꯂꯤꯕꯤ ꯃꯤꯌꯥꯝꯗꯨ ꯋꯥ ꯂꯥꯎꯅ ꯈꯨꯕꯥꯛ ꯈꯨꯔꯒ ꯍꯧꯒꯠꯂꯤ꯫ ꯍꯧꯖꯤꯛ ꯃꯁꯛ ꯃꯇꯧ ꯐꯖꯕꯤ ꯃꯧ ꯂꯩꯁꯥꯕꯤ ꯂꯤꯁꯤꯡ ꯀꯌꯥ ꯌꯥꯏꯃꯕꯨ ꯉꯥꯎꯅꯈ꯭ꯔꯦ꯫ ꯅꯤꯡꯊꯧꯗꯨ ꯀꯣꯅꯨꯡꯒꯤ ꯋꯥꯡꯃꯗ ꯈꯨꯜ ꯑꯃꯗ ꯂꯨꯍꯣꯡꯕ ꯆꯠꯂꯤ꯫ ꯑꯗꯨꯒ ꯁꯦꯅꯥꯄꯇꯤꯅ ꯅꯤꯡꯊꯧꯗ ꯌꯥꯏꯃꯅ ꯁꯟꯗꯪ ꯐꯥꯕꯒꯤ ꯑꯉꯛꯄ ꯋꯥꯔꯤ ꯑꯗꯨ ꯂꯤꯔꯤ꯫ ꯅꯤꯡꯊꯧꯅ, "ꯃꯊꯧꯅꯥ ꯃꯔꯤꯡꯖꯦꯜ ꯈꯥꯕ ꯏꯆꯥꯅꯤꯄꯥꯅꯤ꯫ ꯃꯥꯁꯨ ꯑꯩꯅ ꯊꯥꯖꯕ ꯊꯝꯕ ꯏꯆꯥꯅꯤꯄꯥꯅꯤ꯫" ꯁꯦꯅꯥꯄꯇꯤꯅ, "ꯑꯗꯨ ꯏꯅꯤꯡꯊꯧ, ꯑꯩꯗꯤ ꯁꯤꯡꯕꯁꯦ ꯑꯩꯈꯣꯏ ꯅꯤꯄꯥ ꯑꯍꯨꯝꯁꯨꯕꯅ ꯍꯦꯟꯕ ꯃꯥꯟꯕꯗꯧꯅ ꯇꯧꯏꯅꯦ ꯑꯩꯗꯤ꯫ ꯍꯥꯏꯗꯤ ꯃꯥꯅ ꯉꯥꯡꯊꯣꯛ ꯁꯛꯇꯣꯔꯛꯄꯁꯦ ꯈꯟꯅ ꯅꯩꯅꯕ ꯌꯥꯕ ꯉꯥꯛꯇ ꯑꯣꯏꯅ ꯇꯧꯏꯅꯦ ꯅꯤꯡꯊꯧ꯫ ꯇꯧꯕꯨꯗꯤ ꯃꯍꯩ ꯃꯁꯤꯡꯗꯤ ꯑꯇꯤꯌꯥ ꯌꯧꯅ ꯇꯝꯂꯨꯔꯕꯅꯤꯅ ꯃꯆꯤꯟ ꯃꯅꯥꯎ ꯃꯔꯤꯁꯦ ꯂꯧꯁꯤꯡꯗꯤ ꯂꯩꯕ ꯇꯥꯕꯅꯤꯗꯅ꯫ ꯍꯥꯏ ꯅꯤꯡꯊꯧ꯫" ꯅꯤꯡꯊꯧꯗꯨ ꯁꯦꯅꯥꯄꯇꯤꯗ ꯍꯥꯏꯐꯦꯠ ꯅꯣꯛꯂꯒ ꯌꯦꯡꯂꯒ ꯆꯩꯕꯣꯏ ꯀꯔꯤꯕꯣꯏ, "ꯍꯩ, ꯑꯩꯒꯤ ꯏꯆꯥ ꯑꯣꯏꯕꯒꯤꯅꯤ ꯍꯥꯏꯌꯨꯅꯦ꯫" ꯅꯤꯡꯊꯧꯗꯨ ꯁꯦꯅꯥꯄꯇꯤꯒ ꯂꯨꯍꯣꯡꯐꯝꯂꯣꯝꯗ ꯁꯒꯣꯜ ꯗꯣꯂꯥꯏ ꯇꯣꯡꯂꯒ ꯆꯪꯈꯤ꯫ ꯅꯤꯡꯊꯧꯒꯤ ꯃꯆꯥꯅꯤꯄꯥ ꯑꯍꯨꯝꯁꯨꯕꯗꯨ ꯃꯃꯤꯡꯅ ꯂꯧꯁꯤꯡꯕ ꯀꯧꯕꯗꯣ ꯂꯥꯟ ꯌꯥꯝꯅ ꯍꯩꯕ ꯃꯤꯁꯛ ꯑꯃꯅꯤ꯫ ꯂꯥꯟ ꯍꯩꯕꯒꯤꯅꯤ ꯃꯤꯌꯥꯝꯅ ꯃꯍꯥꯛꯄꯨ ꯂꯧꯁꯤꯡ ꯂꯩ ꯍꯥꯏꯅꯔꯤꯕꯁꯤ꯫ ꯂꯧꯁꯤꯡꯕꯗꯨ ꯆꯥꯎꯔꯕ ꯎ ꯄꯥꯝꯕꯤ ꯑꯃꯒꯤ ꯃꯅꯥꯛꯇ ꯂꯦꯞꯂꯒ ꯃꯇꯣꯝꯇ, "ꯂꯥꯟ ꯍꯥꯏꯁꯤꯗꯤ ꯃꯤꯒꯤ ꯃꯇꯦꯡ ꯂꯧꯗꯅ ꯏꯇꯣꯝꯇ ꯊꯦꯡꯅꯕ ꯉꯝꯕꯗꯣ, ꯑꯗꯨꯀꯥꯟꯗꯗ ꯌꯦꯛꯅꯕꯅ ꯀꯤꯒꯗꯧꯔꯤꯕꯅꯤ꯫ ꯃꯔꯝ ꯑꯁꯤꯅ ꯃꯥꯡꯗ ꯎꯔꯤꯕ ꯆꯥꯎꯔꯕ ꯃꯁꯥ ꯃꯔꯦꯡ ꯐꯟꯕ ꯌꯣꯡꯒꯤ ꯃꯀꯣꯟ ꯑꯣꯏꯔꯤꯕ ꯎ ꯄꯥꯝꯕꯤ ꯑꯁꯤꯗ ꯑꯩ ꯆꯦꯟꯈꯠꯂꯒ ꯌꯣꯡꯁꯤꯡꯁꯤꯅ ꯑꯩꯕꯨ ꯁꯣꯛꯄ ꯉꯝꯂꯤꯕ꯭ꯔꯥ ꯍꯥꯏꯕꯗꯣ ꯉꯁꯤ ꯑꯃꯨꯛꯀ ꯆꯥꯡꯌꯦꯡꯕꯤꯔꯒꯦ꯫ ꯃꯤ ꯆꯥꯕ ꯌꯣꯡꯖꯥꯎꯗꯨꯅꯤ ꯑꯩꯅ ꯑꯃꯨꯛꯇ ꯋꯥꯔꯛꯀꯦ ꯈꯜꯂꯤꯕꯁꯤ꯫ ꯑꯗꯨ ꯃꯥꯗꯤ ꯑꯩ ꯂꯥꯛꯄꯒ ꯃꯥꯡꯈꯤꯅꯦ꯫ ꯑꯗꯨꯗꯤ ꯑꯩ ꯍꯧꯖꯤꯛ ꯆꯥꯎꯔꯕ ꯃꯤꯑꯣꯏ 1000 ꯍꯦꯟꯅ ꯀꯥꯕ ꯌꯥꯕ ꯎꯖꯥꯎ ꯄꯥꯝꯕꯤꯁꯦ ꯑꯩ ꯆꯦꯟꯈꯠꯂꯒꯦꯀꯣ꯫ ꯍꯩꯆꯥ!" ꯂꯧꯁꯤꯡꯕꯗꯨ ꯎꯖꯥꯎ ꯄꯥꯝꯕꯤꯗꯨ ꯇꯝꯅ ꯆꯦꯟꯈꯠꯈꯤ꯫ ꯑꯗꯨꯒ ꯎꯖꯥꯎ ꯄꯥꯝꯕꯤ ꯑꯗꯨꯗ ꯌꯨꯡꯅ ꯆꯦꯟꯈꯠꯄꯣꯏ, ꯅꯞꯄꯣꯏ, ꯀꯔꯤꯑꯣꯏ ꯆꯣꯡꯈꯠꯈꯤ꯫ ꯂꯧꯁꯤꯡꯕꯗꯨ ꯎꯊꯛꯀꯤ ꯃꯁꯥ ꯑꯃꯗ ꯂꯦꯞꯂꯒ ꯅꯣꯛꯂꯒ, "ꯂꯥꯎꯅꯦ ꯅꯣꯏꯕꯣ, ꯑꯩ ꯉꯁꯤꯗꯤ ꯈꯨꯠꯂꯥꯏ ꯑꯃꯠꯇ ꯌꯥꯎꯗ꯭ꯔꯦ꯫ ꯅꯣꯏ ꯃꯌꯥꯝ ꯉꯁꯤꯁꯨ ꯑꯩꯕꯨ ꯁꯣꯛꯄ ꯊꯦꯡꯕ ꯉꯝꯕ꯭ꯔꯥ ꯌꯦꯡꯉꯨ ꯂꯥꯎꯅꯦ꯫" ꯌꯣꯡ ꯑꯃꯅ ꯌꯣꯡ ꯑꯃꯗ ꯉꯪꯂꯒ ꯃꯈꯨꯠ ꯃꯁꯥꯗꯨ ꯌꯣꯡꯗꯨꯅ ꯍꯥꯏ ꯍꯥꯏꯗꯅ, "ꯍꯤ! ꯎꯏ! ꯎꯏ! ꯃꯁꯤꯒꯤ ꯅꯤꯡꯊꯧ ꯃꯆꯥꯁꯦ ꯉꯁꯤꯗꯤ ꯐꯪꯅꯅꯕ ꯇꯥꯟꯅꯔꯒ ꯎ ꯑꯁꯤꯗꯒꯤ ꯏꯟꯊꯔꯒ ꯍꯥꯠꯂꯁꯦ꯫" ꯌꯣꯡ ꯑꯃꯗꯨꯅ, "ꯃꯥ ꯍꯥꯠꯄ ꯉꯝꯂꯣꯏ, ꯑꯩꯈꯣꯏ ꯑꯣꯏꯅ ꯁꯤꯅꯤꯌꯦ꯫ ꯃꯍꯥꯛꯀꯤꯁꯦ ꯑꯩꯈꯣꯏꯕꯨ ꯐꯥꯕ ꯍꯥꯠꯄ ꯂꯥꯛꯄ ꯅꯠꯇꯦ꯫ ꯃꯍꯥꯛꯀꯤꯁꯦ ꯑꯩꯈꯣꯏꯒ ꯁꯥꯟꯅꯕ ꯂꯥꯛꯂꯤꯕꯅꯦ꯫ ꯑꯃꯥꯡꯒꯣꯔꯤ ꯁꯥꯟꯅꯕ ꯂꯥꯛꯂꯤꯕꯅꯦ꯫ ꯅꯤꯡꯊꯧꯒꯤ ꯃꯆꯥ ꯃꯔꯤꯒꯤ ꯃꯅꯨꯡꯗ ꯂꯥꯟ ꯈ꯭ꯋꯥꯏꯗꯒꯤ ꯍꯩꯕ, ꯁꯔꯤꯠ ꯁꯔꯥꯛ ꯍꯩꯕ ꯏꯕꯨꯡꯉꯣꯅꯤ ꯃꯍꯥꯛꯁꯦ꯫ ꯃꯍꯥꯛꯀꯨꯝꯕ ꯑꯃ ꯂꯩꯇꯕ ꯍꯥꯏꯕꯁꯦ ꯑꯩꯈꯣꯏꯒꯤꯁꯨ ꯌꯥꯝꯅ ꯃꯥꯡꯖꯕꯅꯤ꯫ ꯑꯗꯨꯗꯤ ꯌꯣꯡ ꯑꯩꯈꯣꯏꯅ ꯌꯥꯝꯅ ꯀꯤꯖꯔꯤꯕ, ꯑꯩꯈꯣꯏꯕꯨ ꯑꯣꯠꯇꯅ ꯋꯥꯍꯜꯂꯤꯕ ꯑꯩꯈꯣꯏꯒꯤ ꯌꯣꯡꯖꯥꯎ ꯅꯤꯡꯊꯧꯁꯦ ꯅꯤꯡꯊꯧꯒꯤ ꯃꯆꯥ ꯑꯁꯤꯗ ꯑꯃꯨꯛꯇꯪ ꯋꯥꯔꯛꯄꯤꯅꯅꯕ ꯍꯥꯏꯖꯔꯁꯤꯔꯥ? ꯃꯍꯥꯛꯅ ꯁꯤꯗ ꯂꯥꯛꯂꯤꯉꯩ ꯍꯥꯏꯔꯒ ꯑꯃꯨꯛꯇ ꯌꯦꯡꯂꯁꯤ꯫" ꯁꯣꯝꯗ ꯂꯧꯁꯤꯡꯕꯗꯨ ꯎꯁꯥ ꯑꯃꯗ ꯂꯦꯞꯄꯒ ꯌꯣꯡꯁꯤꯡꯗ ꯌꯦꯡꯂꯒ, "ꯀꯔꯤꯅꯣ ꯉꯁꯤꯗꯤ ꯌꯣꯡꯁꯤꯡꯁꯦ ꯆꯔꯥ ꯍꯦꯟꯕ꯭ꯔꯥ ꯀꯩꯅꯣ? ꯃꯆꯤ ꯑꯃꯇ ꯂꯦꯡꯅꯗ꯭ꯔꯦꯅꯦ ꯁꯤꯗꯤ꯫ ꯑꯣ, ꯌꯣꯡ! ꯑꯣ, ꯌꯣꯡ ꯑꯅꯤꯈꯛꯇꯤ ꯑꯩ ꯇꯝꯅ ꯑꯩꯕꯨ ꯎ ꯃꯈꯥ ꯑꯁꯤꯗ ꯏꯟꯊꯔꯒꯦ ꯃꯇꯥꯒꯨꯝꯅ ꯆꯦꯟꯁꯤꯜꯂꯛꯂꯤꯗꯅ꯫ ꯌꯣꯡ ꯑꯅꯤ, ꯂꯥꯎꯅꯦ, ꯑꯃꯥꯡꯒꯣꯔꯤ ꯁꯥꯟꯅꯁꯤ ꯂꯥꯛꯑꯣꯅꯦ꯫" ꯂꯧꯁꯤꯡꯕꯗꯨ ꯌꯣꯡ ꯑꯅꯤ ꯑꯗꯨꯗ ꯀꯔꯦꯝꯅꯔꯝꯂꯒ ꯎꯁꯥꯁꯤꯡ ꯑꯗꯨ ꯌꯥꯟ ꯌꯥꯟꯗꯅ ꯆꯣꯡꯕ ꯍꯧꯔꯛꯏ꯫ ꯌꯣꯡ ꯑꯅꯤꯗꯨꯁꯨ ꯂꯧꯁꯤꯡꯕꯗ ꯋꯥ ꯍꯥꯏꯒꯗꯕꯒꯤ ꯎꯁꯥꯁꯤꯡ ꯑꯗꯨ ꯌꯥꯟ ꯌꯥꯟꯗꯅ ꯆꯣꯡ ꯆꯣꯡꯗꯅ ꯂꯧꯁꯤꯡꯕꯗꯨ ꯇꯥꯟꯅꯔꯛꯏ꯫ ꯂꯧꯁꯤꯡꯕꯗꯨ ꯆꯥꯎꯔꯕ ꯎꯖꯥꯎ ꯑꯗꯨꯒꯤ ꯎꯁꯥꯁꯤꯡꯗꯨ ꯌꯥꯟ ꯌꯥꯟꯗꯅ ꯆꯣꯡ ꯆꯣꯡꯗꯅ ꯆꯦꯜꯂꯤ꯫ ꯌꯣꯡ ꯑꯇꯩꯁꯨ ꯎꯁꯥꯁꯤꯡ ꯑꯗꯨꯗ ꯎꯋꯥ ꯎꯋꯥ ꯇꯧꯗꯨꯅ ꯂꯧꯁꯤꯡꯕꯗ ꯈꯨꯗꯣꯝꯕꯤ ꯊꯤꯟ ꯊꯤꯟꯗꯅ ꯆꯣꯡꯂꯒ ꯂꯥꯎꯔꯤ꯫ ꯌꯣꯡ ꯑꯅꯤꯗꯨꯁꯨ ꯂꯧꯁꯤꯡꯕꯗꯨ ꯇꯥꯟꯅꯕ ꯂꯦꯞꯇꯦ꯫ ꯂꯧꯁꯤꯡꯕꯗꯨ ꯎꯁꯥꯁꯤꯡ ꯑꯗꯨꯗ ꯆꯣꯡ ꯆꯣꯡꯗꯅ, "ꯀꯔꯤꯅꯣ ꯉꯁꯤꯗꯤ ꯌꯣꯡ ꯑꯅꯤꯁꯦ ꯑꯩꯕꯨ ꯂꯦꯞꯇꯅ ꯇꯥꯟꯅꯔꯤꯕꯁꯤ ꯀꯔꯤꯒꯤ ꯑꯣꯏꯕꯖꯥꯠꯅꯣ? ꯃꯣꯏꯒꯤꯁꯦ ꯑꯩꯉꯣꯟꯗ ꯁꯥꯎꯔꯤꯕ ꯖꯥꯠꯂꯥ? ꯁꯥꯎꯕꯗꯤ ꯃꯥꯟꯗꯦ꯫ ꯍꯥꯏꯗꯤ ꯌꯣꯡ ꯑꯇꯩꯁꯦ ꯍꯥꯟꯅꯒꯨꯝ ꯃꯈꯦ ꯂꯥꯡꯗꯦ, ꯃꯌꯥ ꯍꯤꯒꯠꯇꯦ, ꯑꯩꯉꯣꯟꯗ ꯁꯥꯎꯗꯦꯕ꯫ ꯑꯩ ꯎꯁꯥ ꯑꯁꯤꯗꯒꯤ ꯃꯆꯤ ꯂꯦꯡꯗꯅ ꯃꯈꯣꯏ ꯑꯅꯤꯕꯨ ꯉꯥꯏꯔꯒ ꯌꯣꯡ ꯑꯅꯤꯁꯤꯅ ꯑꯩꯉꯣꯟꯗꯒꯤ ꯀꯔꯤ ꯄꯥꯝꯕꯒꯦ ꯍꯥꯏꯕꯗꯨ ꯈꯪꯂꯒꯦ꯫" ꯂꯧꯁꯤꯡꯕꯗꯣ ꯁꯥ ꯉꯥꯒꯤ ꯏꯪꯒꯤꯠ ꯏꯔꯥꯡꯁꯨ ꯐꯖꯅ ꯈꯪꯕ ꯅꯤꯄꯥ ꯑꯃꯅꯤ꯫ ꯍꯧꯖꯤꯛ ꯌꯣꯡ ꯑꯅꯤꯅ ꯂꯧꯁꯤꯡꯕꯗ ꯍꯥꯏꯅꯤꯡꯂꯤꯕꯁꯤꯡ ꯑꯗꯨ ꯂꯧꯁꯤꯡꯕꯅ ꯂꯣꯏꯅ ꯈꯪꯂꯤ꯫ ꯂꯧꯁꯤꯡꯕꯅ ꯌꯣꯡ ꯑꯅꯤꯗꯨꯗ ꯅꯣꯛꯂꯒ, "ꯑꯩꯁꯨ ꯈꯪꯏ, ꯌꯣꯡ ꯃꯌꯥꯝ꯫ ꯅꯣꯏꯒꯤ ꯃꯤ ꯆꯥꯕ ꯌꯣꯡꯖꯥꯎ ꯑꯗꯨꯅ ꯅꯈꯣꯏꯕꯨ ꯋꯥꯍꯜꯂꯦ ꯍꯥꯏꯕ꯫ ꯑꯗꯨꯕꯨ ꯅꯈꯣꯏ ꯃꯌꯥꯝ ꯂꯤꯡꯖꯦꯜ ꯃꯥꯟꯅꯗꯕ ꯌꯥꯔꯣꯏ꯫ ꯅꯈꯣꯏ ꯃꯌꯥꯝ ꯃꯔꯛꯇꯒꯤ ꯅꯣꯏꯒꯤ ꯐꯠꯇ꯭ꯔꯕ ꯌꯣꯡ ꯅꯤꯡꯊꯧ ꯑꯗꯨꯕꯨ ꯌꯥꯅꯤꯡꯕ ꯃꯌꯥꯝ ꯑꯃꯁꯨ ꯌꯥꯎꯔꯝꯒꯅꯤ꯫ ꯃꯔꯝ ꯑꯁꯤꯅ ꯑꯩꯅ ꯅꯣꯏꯒꯤ ꯌꯣꯡ ꯅꯤꯡꯊꯧꯒꯤ ꯃꯥꯌꯣꯛꯇ ꯃꯍꯥꯛꯄꯨ ꯋꯥꯔꯛꯂꯨꯕꯗ, ꯈꯨꯠ ꯊꯥꯔꯨꯕꯗ, ꯅꯣꯏꯒꯤ ꯌꯣꯡ ꯅꯤꯡꯊꯧꯕꯨ ꯅꯨꯡꯁꯤꯕꯁꯤꯡꯒ ꯁꯣꯏꯗꯅ ꯅꯣꯏ ꯃꯁꯦꯜ ꯈꯠꯅ ꯆꯩꯅꯕ ꯁꯣꯏꯗꯅ ꯊꯣꯛꯂꯛꯀꯅꯤ꯫ ꯃꯔꯝ ꯑꯁꯤꯅ ꯅꯣꯏ ꯌꯣꯡ ꯃꯌꯥꯝ ꯋꯥ ꯇꯥꯟꯅꯔꯣ꯫ ꯀꯅꯥꯅ ꯍꯦꯟꯅ ꯌꯥꯅꯤꯡꯉꯤ, ꯀꯅꯥꯅ ꯍꯦꯟꯅ ꯌꯥꯅꯤꯡꯗꯦ ꯍꯥꯏꯕꯗꯣ ꯃꯁꯤꯡ ꯊꯤꯔꯕ ꯃꯇꯨꯡ, ꯑꯩꯅ ꯃꯇꯨꯡ ꯁꯤꯗ ꯂꯥꯛꯄꯗ ꯅꯣꯏ ꯑꯅꯤꯅ ꯑꯩꯉꯣꯟꯗ ꯍꯥꯏꯔꯔꯣ꯫ ꯑꯩ ꯉꯁꯤꯒꯤꯗꯤ ꯌꯨꯝꯗ ꯍꯜꯂꯒꯦꯀꯣ, ꯌꯣꯡ ꯑꯅꯤ꯫" ꯂꯧꯁꯤꯡꯕꯗꯨ ꯎ ꯃꯊꯛꯇꯒꯤ ꯌꯨꯡꯅ ꯆꯣꯡꯊꯈ꯭ꯔꯦ꯫ ꯃꯍꯥꯔꯥꯅꯤꯗꯨ ꯃꯆꯥꯅꯨꯄꯤ ꯂꯩꯁꯣꯜꯒ ꯄꯨꯟꯅ ꯅꯤꯡꯊꯧꯒ ꯆꯥꯛ ꯆꯥꯔꯤ꯫ ꯅꯤꯡꯊꯧꯒꯤ ꯃꯆꯥꯅꯨꯄꯤ ꯂꯩꯁꯣꯜꯅ, "ꯕꯥꯖꯤꯌꯥ, ꯅꯆꯥꯅꯤꯄꯥ ꯃꯔꯤꯗꯣ ꯀꯅꯥꯅ ꯍꯥꯟꯅ ꯅꯨꯄꯤ ꯊꯤꯍꯟꯗꯧꯔꯤꯅꯣ?" "ꯆꯝꯊꯣꯡꯗꯣ ꯍꯥꯟꯅ ꯑꯃꯨꯛꯇ ꯍꯥꯞꯄꯈꯣ, ꯑꯗꯨꯒ ꯑꯩ ꯍꯥꯏꯔꯒꯦꯀꯣ, ꯏꯕꯦꯝꯃ꯫" ꯅꯤꯡꯊꯧꯒꯤ ꯋꯥꯗꯨꯗ ꯃꯍꯥꯔꯥꯅꯤꯅ, "ꯏꯕꯦꯝꯃ, ꯅꯄꯥꯗꯤ ꯃꯤꯇꯣꯞꯅ ꯆꯥꯛ ꯑꯦꯟꯁꯥꯡ ꯊꯣꯡꯕ ꯆꯥꯗꯦ ꯍꯥꯏꯕꯁꯦ ꯂꯥꯛꯀꯗꯧꯔꯤꯕ ꯃꯧꯁꯤꯡꯗꯨꯗꯁꯨ ꯈꯪꯍꯟꯒꯗꯕꯅꯤ꯫ ꯃꯔꯝꯗꯤ ꯅꯤꯡꯊꯧ ꯍꯥꯏꯕꯁꯤꯗꯤ ꯐꯠꯇꯕꯁꯤꯡꯒꯤ ꯌꯦꯛꯅꯕꯅꯤ꯫ ꯑꯗꯨꯅ ꯅꯄꯥꯒꯤ ꯆꯥꯛ ꯌꯦꯟꯁꯥꯡꯗꯤ ꯅꯪ ꯑꯃꯗꯤ ꯑꯩ ꯈꯛꯇꯅ ꯊꯣꯡꯂꯒ ꯄꯤꯖꯒꯗꯧꯕꯅꯤꯀꯣ꯫ ꯑꯩꯅ ꯍꯥꯏꯔꯤꯁꯤ ꯋꯥꯈꯜ ꯇꯥꯏꯀꯣ ꯅꯪ?" ꯂꯩꯆꯣꯟꯅ, "ꯍꯣꯏ, ꯈꯪꯉꯦꯕ ꯏꯃꯥ꯫ ꯁꯦ ꯕꯥꯖꯤ, ꯏꯟꯁꯥꯡꯁꯦ ꯍꯥꯞꯄꯛꯀꯦꯁꯦ꯫ ꯕꯥꯖꯤꯌꯥ, ꯑꯩꯈꯣꯏ ꯇꯝꯆꯥ ꯂꯥꯛꯑꯦ꯫ ꯑꯩꯈꯣꯏ ꯇꯝꯆꯥꯗꯤ ꯕꯥꯖꯤꯅ ꯂꯦꯝꯂꯝꯕ ꯆꯥꯛ ꯏꯟꯁꯥꯡꯗꯣ ꯌꯥꯝ ꯊꯋꯥꯏ ꯇꯥꯅ ꯆꯥꯖꯕꯅꯤ꯫" "ꯃꯈꯨꯠꯇꯤ ꯌꯥꯎꯗꯕ, ꯃꯀꯣꯛꯅ ꯊꯕꯛ ꯇꯧꯕ ꯏꯆꯥ ꯑꯇꯣꯝꯕꯅꯤ꯫ ꯑꯗꯨꯕꯨ ꯍꯧꯖꯤꯛ ꯃꯇꯝꯁꯤꯗꯕꯨ ꯈꯨꯠ ꯁꯥ ꯌꯥꯎꯗꯅ ꯂꯥꯟ ꯊꯦꯡꯅꯕ ꯍꯥꯏꯕꯁꯤꯗꯤ꯫" ꯃꯍꯥꯔꯥꯅꯤꯅ, "ꯀꯣꯛ ꯌꯥꯎꯗꯅ ꯈꯨꯠꯅ ꯂꯥꯟ ꯇꯧꯕ ꯌꯥꯗꯧꯕ ꯅꯠꯇꯦ, ꯅꯤꯡꯊꯧ꯫" ꯅꯤꯡꯊꯧꯒꯤ ꯃꯆꯥꯅꯨꯄꯥ ꯑꯇꯣꯝꯕ ꯍꯦꯟꯖꯨꯕꯗꯨ ꯆꯪꯂꯛꯏ, ꯑꯗꯨꯒ ꯃꯄꯥ ꯅꯤꯡꯊꯧꯗ ꯄꯨꯅꯦꯝꯖꯔꯒ, "ꯈꯨꯔꯨꯝꯖꯔꯤ ꯕꯥ꯫" "ꯀꯔꯤꯅꯣ ꯑꯇꯣꯝꯕ, ꯅꯪꯕꯨ ꯅꯌꯥꯝꯕ ꯑꯇꯩꯅ ꯕꯥꯖꯤ ꯕꯥꯖꯤ ꯍꯥꯏꯗꯨꯅ ꯂꯣꯏꯅ ꯀꯧꯔꯒ ꯅꯪꯅ ꯑꯩꯉꯣꯟꯗ ꯏꯄꯥ ꯏꯄꯥ ꯍꯥꯏꯗꯨꯅ ꯑꯗꯨꯝ ꯀꯧꯔꯤꯕꯗꯨꯕꯨ, ꯍꯥ?" "ꯏꯄꯥ, ꯑꯩꯗꯤ ꯃꯤꯒꯤ ꯃꯇꯧ ꯇꯝꯖꯗꯦ꯫ ꯑꯗꯣ ꯏꯄꯥ, ꯑꯩꯒꯤ ꯆꯥꯛ ꯂꯦꯝꯂꯝꯕ ꯀꯥꯎꯒꯅꯨꯀꯣ꯫" "ꯍꯩ, ꯂꯦꯝꯂꯝꯕ ꯍꯥꯏꯒꯅꯨ, ꯈꯥꯛꯂꯝꯃꯨ ꯍꯥꯏꯌꯨꯅꯦ꯫ ꯑꯔꯦꯝꯕ ꯄꯣꯠ ꯆꯥꯕ ꯍꯥꯏꯕꯁꯤꯗꯤꯅꯦ, ꯂꯨꯈꯥꯛ ꯆꯥꯕ ꯀꯧꯕꯅꯤ꯫ ꯃꯗꯨ ꯑꯩꯅ ꯄꯥꯝꯗꯦꯀꯣ ꯏꯕꯨꯡꯉꯣ꯫ ꯂꯨꯈꯥꯛ ꯆꯥꯕ ꯃꯤꯅ ꯍꯦꯟꯅ ꯃꯤꯒꯤ ꯑꯋꯥꯕ ꯈꯪꯕꯅꯤ꯫ ꯂꯨꯈꯥꯛꯁꯨ ꯆꯥꯛꯅꯤ꯫ ꯑꯩꯒꯤꯗꯤ ꯄꯨꯛ ꯊꯜꯂꯒ ꯂꯣꯏꯔꯦ꯫ ꯉꯁꯤ ꯑꯔꯦꯝꯕ ꯑꯃꯥꯡꯕꯕꯨ ꯆꯥꯗ꯭ꯔꯤꯕ, ꯑꯔꯦꯝꯕꯕꯨ ꯍꯪꯒꯣꯏꯔꯤꯕꯁꯤꯡꯁꯦ ꯍꯌꯦꯡ ꯂꯥꯟꯒꯤ ꯃꯇꯝꯗ ꯃꯁꯥꯒꯤ ꯍꯛꯀꯤ ꯏꯁꯤꯡ ꯐꯥꯎꯕ ꯊꯛꯈꯤꯗꯧꯔꯤꯕꯅꯤ꯫ ꯂꯥꯟꯐꯝꯗ ꯇꯤꯟ ꯀꯥꯡ ꯐꯥꯎꯕ ꯐꯥꯔꯒ ꯆꯥꯔꯛꯈꯤꯗꯧꯔꯤꯕꯅꯤ, ꯄꯨꯛ ꯄꯨꯊꯜꯂꯕꯗꯤ ꯍꯥꯏꯗꯨꯅ꯫ ꯑꯗꯨꯒꯤꯅꯤ ꯑꯩꯅ ꯑꯐꯪ ꯑꯐꯪꯕ ꯆꯥꯔꯤꯕꯁꯤ ꯏꯃꯥ, ꯍꯪꯒꯣꯏꯕ ꯀꯔꯤꯅꯣ ꯈꯪꯗꯅ꯫" "ꯌꯥꯔꯦ, ꯌꯥꯔꯦ, ꯏꯕꯥꯅꯤ ꯄꯨꯟꯅ ꯑꯣꯏꯅ ꯆꯥꯔꯁꯤ ꯂꯥꯛꯑꯣ ꯑꯗꯨꯗꯤ꯫ ꯑꯗꯣ ꯑꯇꯣꯝꯕ, ꯑꯔꯦꯝꯕ ꯆꯥꯕ ꯅꯠꯇ꯭ꯔꯒꯅ ꯂꯨꯈꯥꯛ ꯆꯥꯕ, ꯃꯗꯨ ꯅꯠꯇ꯭ꯔꯒꯅ ꯑꯁꯦꯡꯕ ꯆꯥꯕ ꯍꯥꯏꯕꯁꯦ ꯃꯐꯝꯅ ꯃꯇꯝꯅ ꯄꯨꯔꯛꯄ ꯉꯥꯛꯇꯅꯤ꯫ ꯏꯄꯥꯒꯤ ꯃꯅꯥꯛꯇ ꯂꯩꯔꯒ ꯅꯄꯥꯅ ꯅꯤꯡꯊꯧ ꯑꯣꯏꯔꯒ ꯅꯪꯅ ꯑꯔꯦꯝ ꯑꯄꯥ ꯑꯗꯨꯝ ꯆꯥꯒꯅꯤ ꯍꯥꯏꯕ ꯅꯪꯒꯤ ꯋꯥꯈꯜꯗꯨꯁꯨ ꯂꯥꯜꯂꯤꯀꯣ꯫ ꯐꯪꯗ꯭ꯔꯀꯥꯟꯗ ꯁꯤꯗꯅꯕ ꯆꯥꯕ ꯍꯥꯏꯗꯨꯅ ꯑꯃꯅꯤ꯫" ꯑꯔꯥꯞꯄꯗ ꯆꯥꯛꯊꯣꯡꯂꯣꯏ ꯑꯃ ꯂꯥꯟꯃꯤꯒꯤ ꯃꯅꯥꯛꯇ ꯂꯦꯞꯄꯒ, "ꯑꯁꯦꯡꯕ ꯂꯧꯁꯤꯡ ꯂꯩꯕ ꯄꯨꯛꯆꯦꯜ ꯆꯥꯎꯕꯗꯤ ꯑꯩꯈꯣꯏꯒꯤ ꯔꯥꯖꯀꯨꯃꯥꯔ ꯑꯇꯣꯝꯕꯁꯤꯅꯤ꯫" ꯂꯥꯟꯃꯤ ꯑꯃꯅ, "ꯈꯪꯗ꯭ꯔꯦꯗ ꯑꯩꯁꯨ, ꯑꯩꯅ ꯈ꯭ꯋꯥꯏꯗꯒꯤ ꯑꯁꯤꯡꯕꯅꯤ ꯈꯟꯖꯔꯤꯕꯁꯦ ꯃꯤꯅꯗꯤ ꯑꯄꯪꯕꯅꯤ ꯍꯥꯏꯕꯤꯔꯤꯕ꯫ ꯅꯣꯡꯃꯇ ꯁꯥꯎꯕ ꯎꯗꯕ, ꯃꯕꯨꯛ ꯃꯄꯥꯎ ꯇꯞꯄ ꯏꯕꯨꯡꯉꯣ ꯑꯍꯜꯁꯤꯅꯤ ꯈꯜꯂꯤ꯫ ꯃꯔꯝꯗꯤ ꯅꯤꯡꯊꯧꯒꯤ ꯃꯥꯌꯣꯛꯇ ꯋꯥ ꯉꯥꯡꯂꯛꯄ ꯈꯨꯗꯤꯡꯃꯛ ꯏꯕꯨꯡꯉꯣ ꯑꯍꯜ ꯁꯖꯤꯕꯨꯅ ꯋꯥꯔꯤ ꯁꯥꯔꯒ ꯋꯥꯔꯣꯏ ꯋꯥ ꯂꯣꯏꯅ ꯇꯦꯝꯁꯤꯟꯅꯈꯤꯕ ꯉꯥꯛꯇꯅꯤ ꯃꯍꯥꯛꯅ꯫ ꯃꯁꯤꯕꯨ ꯑꯄꯪꯕꯅꯤ ꯍꯥꯏꯒꯗꯣꯔꯤꯕ꯭ꯔꯣ? ꯍꯥ, ꯏꯌꯥꯝꯕ?" "ꯈꯪꯗ꯭ꯔꯦꯗ, ꯃꯥꯒꯤ ꯃꯥꯒꯤ ꯋꯥꯈꯜ ꯍꯥꯏꯗꯨ ꯇꯥꯔꯦ꯫" ꯉꯁꯤ ꯑꯁꯤ ꯅꯤꯡꯊꯧ ꯊꯥꯡꯖꯤꯡꯕꯅ ꯃꯆꯥꯅꯤꯄꯥ ꯃꯔꯤꯕꯨ ꯅꯤꯡꯊꯧ ꯀꯣꯅꯨꯡꯗ ꯀꯧꯗꯨꯅ ꯃꯍꯥꯛꯅ ꯅꯤꯡꯖꯔꯤꯕ, ꯍꯥꯏꯕꯗꯤ ꯅꯤꯡꯊꯧꯅ ꯃꯃꯧ ꯐꯖꯕ, ꯀꯂꯛꯆꯕ ꯄꯥꯝꯖꯕꯒꯤ ꯋꯥꯔꯤ ꯂꯤꯔꯕ ꯃꯇꯨꯡ, ꯅꯤꯡꯊꯧꯅ ꯃꯆꯥꯅꯤꯄꯥ ꯃꯔꯤꯗ ꯋꯥ ꯃꯈꯥ ꯇꯥꯔꯛꯏ꯫ "ꯑꯗꯨꯕꯨ ꯏꯆꯥꯁꯥ꯫" ꯃꯆꯥꯅꯨꯄꯥ ꯌꯥꯏꯃꯅ, "ꯑꯗꯨꯕꯨ ꯀꯩꯗꯧꯔꯕ ꯕꯥꯖꯤ?" ꯃꯆꯥꯅꯨꯄꯥ ꯑꯍꯜ ꯁꯖꯤꯕꯨꯅ, "ꯌꯥꯏꯃ, ꯕꯥꯖꯤꯅ ꯍꯥꯏꯅꯤꯡꯂꯤꯕꯁꯦ ꯑꯇꯩ ꯀꯔꯤꯁꯨ ꯅꯠꯇꯦ꯫ ꯑꯩꯈꯣꯏ ꯏꯆꯤꯜ ꯏꯅꯥꯎ ꯃꯔꯤꯅ ꯈ꯭ꯋꯥꯏꯗꯒꯤ ꯐꯖꯕ ꯅꯨꯄꯤ ꯂꯧꯔꯛꯄꯗꯣ ꯃꯉꯣꯟꯗ ꯅꯤꯡꯊꯧ ꯈꯨꯕꯝ ꯁꯤꯟꯅꯒꯅꯤ ꯁꯤꯅꯤ꯫" ꯂꯧꯁꯤꯡꯕꯒ ꯍꯦꯟꯖꯨꯕꯒꯗꯤ ꯃꯌꯥꯝꯕ ꯑꯅꯤꯒꯤ ꯋꯥꯗꯨ ꯇꯥꯔꯤ꯫ ꯌꯥꯏꯃꯗꯨ ꯋꯥꯈꯜ ꯑꯃ ꯈꯜꯂꯒ ꯇꯨꯃꯤꯟꯅ ꯂꯩ꯫ ꯃꯄꯥ ꯅꯤꯡꯊꯧꯅ ꯂꯧꯁꯤꯡꯕꯒ ꯍꯦꯟꯖꯨꯒꯗ, "ꯅꯣꯏ ꯑꯅꯤꯗꯤ ꯋꯥꯐꯝ ꯑꯁꯤ ꯇꯥꯔꯝꯈꯤꯔꯣꯏ, ꯅꯤꯄꯥ ꯃꯆꯥ ꯑꯅꯤ꯫" ꯂꯧꯁꯤꯡꯕꯅ, "ꯇꯥꯔꯦ ꯕꯥꯖꯤ꯫ ꯑꯩꯒꯤ ꯑꯔꯣꯟꯕ ꯂꯥꯟꯃꯤꯅ ꯑꯩꯉꯣꯟꯗ ꯄꯥꯎ ꯇꯝꯂꯛꯄ ꯀꯨꯏꯔꯦ ꯕꯥꯖꯤ꯫" "ꯏ! ꯍꯥ? ꯅꯪꯒꯤ ꯑꯔꯣꯟꯕ ꯂꯥꯟꯃꯤ ꯍꯥꯏꯕ?" ꯁꯖꯤꯕꯨꯒ ꯌꯥꯏꯃꯒ ꯍꯦꯟꯖꯨꯕꯒꯗ ꯅꯣꯛꯂꯤ꯫ ꯂꯧꯁꯤꯡꯕꯅ, "ꯕꯥꯖꯤ, ꯕꯥꯖꯤꯅ ꯆꯥꯛ ꯆꯥꯕ, ꯃꯄꯥꯜ ꯊꯣꯛꯄ, ꯏꯔꯨꯖꯕ, ꯍꯤꯔꯝ ꯈꯨꯗꯤꯡꯗ ꯁꯦꯟꯅꯔꯤꯕꯗꯣ ꯑꯩꯒꯤ ꯑꯔꯣꯟꯕ ꯂꯥꯟꯃꯤ ꯉꯥꯛꯇꯅꯦ ꯕꯥꯖꯤ꯫" "ꯍꯩꯅꯗꯦꯗ ꯏꯕꯣꯛ, ꯅꯪ ꯁꯤꯃ꯫ ꯑꯇꯣꯝꯕ, ꯅꯪꯁꯨ ꯍꯧꯖꯤꯛꯇꯤ ꯍꯥꯏꯅꯔꯤꯕꯁꯤꯡꯁꯦ ꯇꯥꯔꯕꯅꯤꯅ ꯅꯤꯡꯊꯧ ꯑꯣꯏꯅꯤꯡꯂꯕꯗꯤ ꯈꯔ ꯍꯣꯠꯅꯔꯣꯅꯦ ꯍꯥ?" "ꯏꯄꯥ, ꯍꯣꯏ, ꯏꯄꯥꯅ ꯄꯥꯝꯖꯕ ꯃꯧꯗꯨꯗꯤ ꯑꯩ ꯊꯤꯖꯔꯛꯀꯦ꯫ ꯃꯧ ꯃꯔꯤꯗꯒꯤ ꯑꯩꯒꯤ ꯅꯨꯄꯤꯅ ꯈ꯭ꯋꯥꯏꯗꯒꯤ ꯍꯦꯟꯅ ꯐꯖꯕ ꯅꯨꯄꯤ ꯑꯣꯏꯍꯟꯒꯦ꯫ ꯑꯗꯣ ꯅꯤꯡꯊꯧ ꯈꯨꯕꯝꯗꯤ ꯑꯩ ꯄꯥꯝꯗꯦꯗ ꯏꯄꯥ꯫" "ꯑꯣꯏꯗꯕ ꯉꯥꯡꯒꯅꯨꯗ ꯅꯣꯏꯕꯣ꯫ ꯑꯩꯅ ꯄꯥꯎ ꯂꯣꯏꯅ ꯇꯥꯔꯕꯅꯤ꯫ ꯅꯤꯡꯊꯧ ꯑꯣꯏꯕꯒꯤ ꯈꯨꯅꯨꯡꯉꯥꯏꯁꯤꯗꯤꯕꯣ, ꯂꯩꯕꯥꯛꯁꯦ ꯑꯩꯒꯤ ꯈꯨꯕꯥꯝꯅꯨꯡꯗꯅꯤ ꯂꯩꯔꯛꯀꯗꯧꯔꯤꯕꯁꯤ꯫ ꯑꯩꯅ ꯈꯨꯗꯣꯝꯕꯤ ꯍꯦꯛ ꯊꯤꯟꯈꯤꯕ, ꯑꯩꯅ ꯆꯤꯝꯕꯥꯜ ꯍꯦꯛ ꯀꯥꯡꯊꯣꯛꯈꯤꯕꯗꯣ ꯊꯕꯛ ꯑꯗꯨꯝ ꯑꯣꯜꯂꯕꯅꯤ꯫ ꯂꯥꯏꯒꯤ ꯍꯦꯛ ꯃꯊꯪꯅꯤ ꯅꯤꯡꯊꯧ ꯍꯥꯏꯔꯤꯕꯁꯤ꯫ ꯂꯩꯕꯥꯛꯁꯤꯗ ꯅꯤꯡꯊꯧ ꯑꯣꯏꯅ ꯉꯝꯗꯕ ꯂꯩꯇꯦ꯫ ꯁꯤꯅꯤ ꯅꯤꯡꯊꯧꯒꯤ ꯃꯇꯤꯛ ꯃꯌꯥꯏ꯫" ꯃꯆꯤꯜ ꯃꯅꯥꯎ ꯃꯔꯤꯗꯨꯒꯤ ꯃꯅꯨꯡꯗ ꯌꯥꯏꯃꯅ ꯈꯔ ꯍꯦꯟꯅ ꯅꯤꯡꯊꯧ ꯑꯣꯏꯅꯤꯡꯕꯒꯤ ꯃꯃꯤ ꯃꯄꯥ ꯅꯤꯡꯊꯧꯅ ꯎꯔꯝꯃꯤ꯫ ꯃꯆꯥꯅꯤꯄꯥ ꯁꯖꯤꯕꯨꯁꯨ ꯃꯥꯒꯤ ꯅꯨꯡꯁꯤꯅꯖꯕꯤ ꯅꯨꯄꯤ ꯏꯔꯥꯏꯕꯤꯅ ꯈꯨꯖꯤꯟꯅ ꯁꯤꯛꯆꯤꯜꯂꯛꯄꯗꯒꯤ ꯅꯤꯡꯊꯧ ꯑꯣꯏꯅꯤꯡꯕꯅ ꯂꯣꯏꯔꯕꯅꯤ ꯃꯥꯁꯨ꯫ ꯑꯗꯨꯕꯨ ꯃꯍꯥꯛꯁꯤ ꯃꯤ ꯑꯌꯥꯝꯕꯅ ꯑꯄꯪꯕ ꯅꯤꯄꯥ ꯍꯥꯏꯅ ꯍꯥꯏꯅꯕꯗꯨꯅ ꯃꯍꯥꯛ ꯃꯇꯦꯡ ꯂꯩꯖꯗꯕꯅꯤ꯫ ꯑꯗꯨꯒ ꯂꯧꯁꯤꯡꯕꯒ ꯍꯦꯟꯖꯨꯒꯗꯤ ꯃꯥꯏꯊꯣꯡꯗ ꯅꯤꯡꯊꯧ ꯑꯣꯏꯅꯤꯡꯕꯒꯤ ꯃꯃꯤ ꯃꯄꯥ ꯅꯤꯡꯊꯧꯅ ꯀꯔꯤꯁꯨ ꯎꯕ ꯉꯝꯂꯝꯗꯦ꯫ ꯅꯣꯡꯃꯅꯤ ꯃꯆꯤꯜ ꯃꯅꯥꯎ ꯃꯔꯤꯗꯨ ꯎꯃꯪ ꯑꯃꯗ ꯁꯥꯗꯥꯟꯕ ꯂꯥꯛꯂꯝꯃꯤ꯫ ꯃꯈꯣꯏ ꯃꯔꯤꯅ ꯁꯥꯗꯥꯟꯕ ꯆꯠꯂꯤꯕꯗꯨ ꯂꯥꯟꯃꯤ ꯑꯃꯠꯇ ꯌꯥꯎꯔꯝꯗꯦ꯫ ꯃꯈꯣꯏ ꯃꯔꯤ ꯁꯒꯣꯜ ꯑꯃꯃꯝ ꯇꯣꯡꯂꯒ ꯁꯒꯣꯜꯗꯨ ꯇꯞꯅ ꯊꯧꯔꯤ꯫ ꯃꯆꯤꯜ ꯃꯅꯥꯎ ꯌꯥꯏꯃꯅ ꯁꯒꯣꯜ ꯊꯧꯅ ꯊꯧꯅ, "ꯅꯨꯄꯤꯁꯦ ꯇꯥꯆꯧ ꯍꯥꯟꯅ ꯊꯤꯔꯒ ꯑꯩ ꯑꯃꯨꯛ ꯊꯤꯒꯗꯧꯔꯤꯕ ꯑꯣꯏꯕ ꯖꯥꯠꯂꯥ ꯑꯩꯈꯣꯏ ꯕꯥꯖꯤꯅ ꯍꯥꯏꯔꯤꯕꯁꯤꯕꯣ?" ꯁꯖꯤꯕꯨꯅ, "ꯑꯗꯨꯝꯅ ꯇꯧ ꯍꯥꯏꯔꯛꯀꯅꯤ ꯕꯥꯖꯤꯅ꯫ ꯅꯤꯡꯊꯧꯒꯤ ꯃꯆꯥ ꯉꯥꯛꯇꯅꯤ꯫ ꯃꯊꯪ ꯃꯅꯥꯎ ꯀꯥꯏꯊꯕ ꯍꯥꯏꯕꯁꯤ ꯕꯥꯖꯤꯒꯤ ꯐꯖꯐꯝ ꯅꯠꯇꯦ꯫" ꯂꯧꯁꯤꯡꯕꯅ ꯁꯒꯣꯜ ꯊꯧꯅ ꯊꯧꯅ ꯅꯣꯛꯐꯦꯠ ꯇꯧꯅ, "ꯇꯥꯆꯧꯕꯨ ꯅꯨꯄꯤꯒ ꯀꯣꯏꯖꯕ꯭ꯔꯅꯦ?" "ꯍꯦꯔꯥ, ꯀꯣꯏꯗ꯫ ꯍꯌꯦꯡꯃꯛ ꯄꯨꯁꯤꯜꯂꯛꯑꯣ ꯍꯥꯏꯕ꯭ꯔꯣ ꯅꯇꯩꯃꯗꯨꯕꯨ ꯍꯥ, ꯂꯧꯁꯤꯡꯕ?" ꯑꯇꯣꯝꯕ ꯍꯦꯟꯖꯨꯕꯅ, "ꯄꯨꯁꯤꯜꯂꯛꯑꯣꯅꯦ ꯑꯗꯨꯗꯤ ꯇꯥꯆꯧ꯫ ꯏꯇꯩꯃꯒꯤ ꯁꯛꯇꯨ ꯌꯦꯡꯂꯒ ꯑꯩꯈꯣꯏꯁꯨ ꯏꯇꯩꯃꯗꯒꯤ ꯍꯦꯟꯕ ꯅꯨꯄꯤ ꯊꯤꯒꯗꯧꯔꯤꯕꯅꯦ ꯑꯩꯈꯣꯏꯁꯨ꯫" "ꯅꯇꯩꯃꯗꯨ ꯈꯨꯜ ꯑꯗꯨꯒꯤ ꯑꯊꯣꯏ ꯑꯍꯦꯟ ꯇꯥꯟꯅꯕꯗ ꯃꯀꯣꯛ ꯑꯣꯏꯈꯤꯕ, ꯑꯗꯨꯒ ꯃꯊꯪꯒꯤ ꯆꯍꯤꯗ ꯁꯤꯟꯒꯗꯧꯔꯤꯕ ꯁꯛꯍꯦꯟꯕꯤ ꯑꯊꯣꯏ ꯑꯍꯦꯟ ꯇꯥꯟꯅꯕꯗ ꯅꯇꯩꯃꯅ ꯑꯍꯥꯟꯕ ꯃꯅꯥ ꯂꯧꯕ ꯌꯥꯔꯤ ꯍꯥꯏꯅ ꯑꯇꯩ ꯆꯥꯡꯌꯦꯡ ꯌꯥꯎꯒꯗꯕ ꯅꯨꯄꯤꯁꯤꯡꯅ ꯈꯧꯇꯛ ꯆꯥꯅꯔꯤꯕꯅꯤ꯫" ꯇꯁꯦꯡꯕꯒꯤꯁꯨ ꯏꯔꯥꯏꯕꯤꯗꯨ ꯃꯁꯛ ꯃꯇꯧ ꯌꯥꯝꯅ ꯐꯖꯕꯤ, ꯃꯃꯤꯡ ꯂꯩꯕꯤ ꯅꯨꯄꯤ ꯑꯃꯅꯤ꯫ ꯁꯖꯤꯕꯨꯅ ꯆꯝꯕꯒꯤ ꯏꯆꯝ ꯆꯝꯅ ꯁꯨꯝ ꯂꯣꯏꯅꯕꯒꯤ ꯋꯥꯅꯤ, ꯑꯗꯨꯒ ꯁꯖꯤꯕꯨꯅ ꯆꯍꯤ 20ꯃꯨꯛ ꯍꯜꯂꯤ꯫ ꯃꯆꯤꯟ ꯃꯅꯥꯎꯗꯨ ꯎꯃꯪꯗꯒꯤ ꯁꯖꯤ ꯑꯆꯧꯕ ꯑꯃ ꯍꯥꯠꯂꯒ ꯀꯣꯅꯨꯡꯗ ꯍꯜꯂꯛꯂꯝꯃꯤ, ꯑꯃꯗꯤ ꯁꯖꯤꯕꯨꯗꯨ ꯃꯥꯒꯤ ꯅꯨꯡꯁꯤꯅꯖꯕꯤ ꯏꯔꯥꯏꯕꯤꯒ ꯎꯅꯕ ꯆꯠꯈꯤꯔꯝꯃꯤ꯫ ꯅꯨꯃꯤꯗꯥꯡ ꯁꯖꯤꯕꯨꯗꯨ ꯏꯔꯥꯏꯕꯤꯗꯨ ꯆꯦꯜꯂꯝꯃꯤ꯫ ꯏꯔꯥꯏꯕꯤꯅꯗꯤ ꯁꯖꯤꯕꯨꯅ ꯅꯤꯡꯊꯧ ꯑꯣꯏꯕ ꯄꯥꯝꯕꯒꯤꯗꯃꯛꯇ ꯏꯔꯥꯏꯕꯤ ꯃꯁꯛ ꯍꯦꯟꯅ ꯐꯖꯅꯕ ꯍꯣꯠꯅꯕꯗ ꯃꯁꯛ ꯍꯦꯟꯅ ꯐꯖꯕ ꯍꯥꯏꯕꯗꯨ ꯑꯣꯏꯔꯝꯃꯤ ꯃꯍꯥꯛ꯫ ꯃꯃꯤꯠ ꯃꯅꯥ, ꯁꯕꯥꯟ ꯅꯨꯡꯕꯥꯟ, ꯃꯥꯕꯨ ꯍꯥꯟꯅ ꯎꯈ꯭ꯔꯕ ꯃꯤꯑꯣꯏꯁꯤꯡꯅꯁꯨ ꯃꯥꯕꯨ ꯍꯦꯟꯅ ꯑꯃꯨꯛ ꯉꯥꯎꯅꯔꯝꯃꯤ꯫ ꯅꯤꯡꯊꯧ ꯑꯃꯗꯤ ꯃꯍꯥꯔꯥꯅꯤꯁꯨ ꯃꯃꯧ ꯏꯔꯥꯏꯕꯤ ꯎꯕꯗ ꯄꯨꯡꯉꯥꯎ ꯉꯥꯎꯔꯝꯃꯤ꯫ ꯏꯔꯥꯏꯕꯤ ꯃꯁꯛ ꯈꯪꯕ ꯂꯥꯟꯃꯤ ꯇꯦꯡꯒꯣꯜ ꯑꯃꯗꯤ ꯃꯤꯌꯥꯝ ꯂꯤꯁꯤꯡ ꯀꯌꯥ ꯑꯃꯁꯨ ꯌꯥꯎꯔꯝꯂꯤ꯫ ꯏꯔꯥꯏꯕꯤ ꯊꯤꯟꯕ ꯅꯨꯃꯤꯗꯥꯡꯅꯤ꯫ ꯁꯖꯤꯕꯨ ꯌꯥꯎꯅ ꯃꯆꯤꯜ ꯃꯅꯥꯎ ꯃꯉꯥꯒ ꯃꯄꯥ ꯅꯤꯡꯊꯧꯒ ꯂꯣꯏꯅꯅ ꯃꯃꯥꯒ ꯄꯨꯟꯅ ꯏꯃꯨꯡꯗꯨ ꯆꯥꯛ ꯄꯨꯟꯅ ꯆꯥꯃꯤꯟꯅꯔꯤ꯫ ꯃꯄꯥ ꯅꯤꯡꯊꯧꯅ, "ꯑꯩꯒꯤ ꯃꯍꯨꯠꯁꯦ ꯑꯩꯈꯣꯏ ꯁꯖꯤꯕꯨꯅ ꯑꯗꯨꯝ ꯑꯣꯏꯗꯣꯔꯕ ꯖꯥꯠꯂꯥ? ꯍꯥꯏꯗꯤ ꯃꯧ ꯑꯇꯩ ꯂꯥꯛꯀꯅꯤ ꯊꯥꯖꯗ꯭ꯔꯦꯕꯣ ꯑꯩꯗꯤ꯫" ꯌꯥꯏꯃꯅ, "ꯉꯥꯏꯈꯣꯗ ꯕꯥꯖꯤ, ꯃꯧ ꯑꯍꯨꯝ ꯂꯥꯛꯇꯧꯕ ꯋꯥꯠꯂꯤꯁꯤꯗꯤ꯫ ꯆꯥꯛꯀ ꯑꯝꯇ ꯆꯥꯕ ꯌꯥꯗ꯭ꯔꯦ꯫ ꯑꯗꯨꯃꯥꯏꯅ ꯍꯥꯏꯔꯛꯈꯤꯅꯣꯕ ꯕꯥꯖꯤ꯫ ꯊꯥ 3ꯁꯤꯗ ꯅꯣꯏ ꯑꯍꯨꯝꯅ ꯅꯨꯄꯤ ꯊꯤꯔꯛꯇ꯭ꯔꯒꯗꯤ ꯅꯤꯡꯊꯧ ꯈꯨꯕꯝꯁꯦ ꯑꯩꯗꯤ ꯅꯌꯥꯝꯕꯗ ꯁꯤꯟꯅꯔꯦ꯫" ꯌꯥꯏꯃꯗꯨ ꯃꯌꯥꯝꯕ ꯑꯍꯜꯗ ꯌꯦꯡꯂꯒ ꯃꯇꯣꯝꯇ ꯃꯨꯔꯨꯝ ꯃꯨꯔꯨꯝ ꯁꯣꯜꯂꯤ꯫ "ꯅꯤꯡꯊꯧ ꯈꯨꯕꯝꯁꯦ ꯑꯩꯈꯣꯏ ꯇꯥꯆꯧꯅ ꯁꯣꯏꯗꯅ ꯂꯧꯈꯤꯕ ꯇꯥꯔꯦ꯫ ꯑꯗꯨꯅ ꯑꯩ ꯁꯟꯗꯪ ꯐꯥꯕꯒꯤ ꯀꯨꯝꯍꯩ ꯑꯆꯧꯕ ꯑꯃ ꯑꯃꯨꯛ ꯁꯤꯜꯂꯒ ꯃꯗꯨꯗ ꯀꯨꯝꯍꯩ ꯌꯦꯡꯕ ꯂꯥꯛꯄ ꯅꯨꯄꯤ ꯑꯃ ꯈꯜꯍꯧꯕ ꯇꯥꯔꯦ ꯊꯨꯅ꯫" ꯌꯥꯏꯃꯅ ꯃꯄꯥꯗ ꯑꯃꯨꯛ, "ꯕꯥꯖꯤ, ꯊꯥ 3ꯗꯣ ꯁꯥꯡꯃꯟꯈ꯭ꯔꯦ꯫ ꯊꯥ 1ꯈꯛꯀꯤ ꯃꯇꯝ ꯄꯤꯕꯤꯔꯛꯑꯣ꯫" ꯃꯄꯥ ꯅꯤꯡꯊꯧꯅ, "ꯅꯌꯥꯝꯕ ꯌꯥꯏꯃꯅ ꯍꯥꯏꯔꯤꯕꯁꯤꯕꯨ ꯅꯣꯏ ꯑꯅꯤꯕꯨ ꯌꯥꯅꯤꯡꯕ꯭ꯔꯣ? ꯍꯥ, ꯅꯨꯄꯤ ꯂꯩꯇꯕ ꯑꯅꯤ?" ꯑꯇꯣꯝꯕ ꯍꯦꯟꯖꯨꯕꯅ, "ꯏꯄꯥ, ꯑꯩꯈꯣꯏꯒꯤ ꯂꯥꯏꯔꯤ, ꯑꯩꯈꯣꯏ ꯇꯌꯥꯏꯒꯤ ꯃꯇꯝ ꯁꯥꯡꯅ ꯄꯤꯕꯤꯌꯨ꯫" ꯌꯥꯏꯃꯅ, "ꯏꯕꯣ, ꯅꯣꯏꯗꯤ ꯅꯨꯄꯤ ꯐꯖꯕꯗꯤ ꯐꯪꯂꯔꯣꯏꯍꯦ ꯏꯕꯣ꯫ ꯂꯩꯕꯥꯛꯁꯤꯗ ꯃꯁꯛ ꯈ꯭ꯋꯥꯏꯗꯒꯤ ꯐꯖꯕꯤ ꯅꯨꯄꯤꯗꯣ ꯑꯩꯅ ꯂꯧꯔꯒ ꯕꯥꯖꯤꯒꯤ ꯃꯥꯡꯗ ꯈꯤꯜꯂꯒ ꯊꯝꯒꯦ꯫ ꯀꯨꯝꯍꯩ ꯌꯦꯡꯉꯨ ꯅꯣꯏ꯫" ꯂꯧꯁꯤꯡꯕꯅ, "ꯍꯣꯏ, ꯍꯣꯏ, ꯑꯩꯁꯨ ꯁꯤꯡꯅꯔꯛꯂꯗꯤ ꯍꯦꯛꯇ ꯊꯦꯡꯒꯥꯏꯅꯕꯤꯅꯤꯗꯣ꯫ ꯑꯩꯅ ꯈ꯭ꯋꯥꯏꯗꯒꯤ ꯄꯥꯝꯖꯕꯁꯦ ꯃꯌꯥꯝꯅ ꯃꯨꯟꯅꯔꯤꯕ ꯄꯣꯠꯇꯣ ꯑꯩꯅ ꯂꯧꯕ ꯉꯝꯕ ꯍꯥꯏꯕꯁꯤꯅꯤ꯫ ꯅꯨꯄꯤ ꯅꯠꯇꯦꯀꯣ ꯑꯩꯅ ꯃꯨꯟꯅꯅꯕ ꯍꯥꯏꯔꯤꯁꯦ, ꯅꯤꯡꯊꯧ ꯈꯨꯕꯝꯅꯤ꯫" ꯂꯩꯆꯣꯟꯅ ꯃꯃꯥꯗ, "ꯑꯩꯗꯤ ꯃꯣꯏ ꯉꯥꯡꯅꯩꯁꯦ ꯇꯥꯔꯒ ꯁꯨꯝ ꯋꯥꯁꯤꯜꯂꯛꯑꯦꯗ ꯏꯃꯥ꯫" ꯃꯃꯥ ꯃꯍꯥꯔꯥꯅꯤꯅ ꯇꯞꯅ, "ꯅꯄꯥꯒꯤ ꯍꯥꯛꯇꯛꯇ ꯅꯆꯤꯟ ꯅꯅꯥꯎꯁꯦ ꯁꯣꯏꯗꯅ ꯍꯥꯠꯅꯔꯛꯄ ꯁꯣꯏꯗ꯭ꯔꯕꯅꯤ꯫ ꯃꯥꯒꯤ ꯃꯥꯒꯤ ꯄꯨꯁꯟꯅꯔꯛꯀꯗꯧꯔꯤꯕꯁꯦ ꯃꯥꯒꯤ ꯃꯥꯒꯤ ꯅꯨꯄꯤꯅ ꯃꯍꯦꯜꯂꯦ ꯈꯜꯂꯒꯅꯤ꯫ ꯑꯩꯅꯦ ꯀꯣꯛ ꯌꯥꯝ ꯉꯥꯎꯏꯗ ꯅꯄꯥꯒꯤ ꯊꯕꯛꯁꯦ ꯑꯩ꯫" ꯑꯇꯣꯝꯕ ꯍꯦꯟꯖꯨꯕꯗꯨ ꯋꯥ ꯉꯥꯡꯂꯝꯕꯗꯒꯤ ꯇꯞꯅ, "ꯀꯅꯥꯅ ꯍꯥꯟꯅ ꯅꯨꯄꯤ ꯊꯤꯕ ꯊꯤꯗꯕꯗꯣ ꯅꯁꯥ ꯅꯁꯥꯒꯤ ꯉꯝꯖꯕꯤꯅꯤ꯫ ꯑꯩꯗꯤ ꯌꯥꯗ ꯌꯥꯔꯛꯇ꯭ꯔꯀꯥꯟꯗ ꯍꯦꯛ ꯑꯐꯪꯕ ꯑꯃ ꯊꯤꯔꯒꯦ꯫" ꯃꯆꯤꯜ ꯃꯅꯥꯎ ꯃꯔꯤꯗꯒꯤ ꯃꯆꯟꯅꯨꯄꯤ ꯑꯇꯣꯝꯕꯤ ꯂꯣꯏꯅꯕꯁꯤ ꯍꯦꯟꯖꯨꯅ ꯈꯔ ꯍꯦꯜꯂꯤ꯫ ꯃꯄꯥ ꯃꯃꯥ ꯃꯆꯟꯅꯨꯄꯤ ꯂꯣꯏꯅꯕ ꯍꯦꯟꯖꯨꯅ ꯍꯦꯜꯂꯤ, ꯃꯔꯝꯗꯤ ꯍꯦꯟꯖꯨꯗꯤ ꯃꯇꯝ ꯄꯨꯝꯕꯗ ꯃꯄꯥꯅ ꯂꯦꯝꯖꯕ, ꯑꯗꯨꯒ ꯃꯄꯥ ꯅꯤꯡꯊꯧꯅ ꯃꯆꯥ ꯑꯇꯣꯝꯕꯒꯤ ꯈꯥꯛꯄꯤꯕ ꯆꯥꯕ ꯉꯥꯏꯅ ꯉꯥꯏꯅ ꯃꯄꯥ ꯃꯆꯥ, ꯃꯃꯥ ꯑꯃꯗꯤ ꯃꯆꯟꯅꯨꯄꯤꯒ ꯋꯥꯔꯤ ꯁꯥꯕ ꯐꯪꯏ꯫ ꯃꯃꯥ ꯃꯄꯥ ꯃꯆꯜꯕꯨ ꯍꯦꯟꯖꯨꯒ ꯉꯥꯏꯍꯥꯛ ꯅꯣꯛꯃꯤꯟꯅꯕ ꯐꯪꯏ꯫ ꯃꯔꯝ ꯑꯁꯤꯅ ꯃꯄꯥ ꯃꯆꯥꯒꯤ ꯅꯨꯡꯁꯤꯕ ꯅꯤꯡꯊꯧꯅ ꯐꯪꯏ꯫ ꯃꯃꯥꯁꯨ ꯃꯉꯥꯏ, ꯃꯆꯜꯅꯨꯄꯤꯁꯨ ꯃꯉꯥꯏ ꯍꯦꯟꯖꯨꯕꯒꯤ ꯅꯨꯡꯁꯤꯕ ꯎꯏ꯫ ꯑꯗꯨꯅ ꯃꯆꯜꯅꯨꯄꯤ ꯂꯩꯆꯣꯜꯅ ꯃꯕꯨꯡ ꯑꯇꯣꯝꯕꯕꯨ ꯃꯌꯥꯝꯗꯒꯤ ꯈꯔ ꯍꯦꯟꯅ ꯂꯣꯏꯅꯩ, ꯇꯤꯟꯅꯩ꯫ ꯑꯗꯨꯒ ꯃꯆꯤꯜ ꯃꯅꯥꯎ ꯅꯨꯄꯥ ꯃꯔꯤꯗ ꯈ꯭ꯋꯥꯏꯗꯒꯤ ꯁꯤꯡꯕ, ꯅꯤꯡꯊꯧꯁꯨ ꯑꯣꯏꯅꯤꯡꯕ ꯑꯁꯦ ꯑꯇꯩ ꯀꯅꯥꯁꯨ ꯅꯠꯇꯦ, ꯍꯦꯟꯖꯨꯕꯅꯤ꯫ ꯃꯆꯤꯜ ꯃꯅꯥꯎ ꯅꯨꯄꯥ ꯃꯔꯤ ꯑꯐꯕ ꯃꯤ ꯉꯥꯛꯇꯅꯤ, ꯑꯗꯨꯕꯨ ꯅꯤꯡꯊꯧꯗꯤ ꯂꯣꯏꯅ ꯑꯣꯏꯅꯤꯡꯂꯤ, ꯅꯣꯡꯃꯇꯪ ꯑꯣꯏꯔꯕꯁꯨ꯫ ꯅꯣꯡꯃ ꯅꯤꯅꯤ ꯂꯩꯕꯒ ꯌꯥꯏꯃꯁꯨ ꯃꯥꯒꯤ ꯁꯗꯪ ꯐꯥꯕꯒꯤ ꯀꯨꯝꯍꯩ ꯑꯃꯨꯛ ꯗꯣꯛ ꯂꯥꯎꯅ ꯄꯥꯡꯊꯣꯛꯏ꯫ ꯌꯥꯏꯃꯅ ꯁꯗꯪ ꯐꯥꯕꯒꯤ ꯀꯨꯝꯍꯩ ꯃꯃꯤꯡ ꯌꯥꯝꯅ ꯆꯠꯄꯅ ꯂꯩꯕꯥꯛꯀꯤ ꯀꯨꯝꯍꯩꯗ ꯉꯥꯎꯖꯕꯤ, ꯃꯁꯛ ꯃꯇꯧ ꯐꯖꯕꯤ ꯂꯩꯁꯥꯕꯤ ꯀꯌꯥ ꯌꯥꯏꯃꯒꯤ ꯁꯟꯗꯪ ꯐꯥꯕ ꯌꯦꯡꯕ ꯂꯥꯛꯂꯤ꯫ ꯑꯗꯨꯕꯨ ꯌꯥꯏꯃꯅ ꯁꯟꯗꯪ ꯐꯥꯕꯒꯤ ꯀꯨꯝꯍꯩ ꯌꯦꯡꯕ ꯂꯥꯛꯄ ꯚꯥꯕꯣꯛ ꯃꯔꯛꯇꯒꯤ ꯅꯤꯡꯊꯧꯗꯒꯤ ꯇꯥꯗꯅ ꯁꯦꯟꯖꯥꯎ ꯄꯥꯏꯕ ꯅꯤꯄꯥ ꯑꯃꯅ ꯃꯤꯌꯥꯝ ꯇꯤꯟꯕ ꯃꯔꯛꯇꯒꯤ ꯌꯥꯏꯃꯗ ꯂꯥꯎꯔꯛꯏ꯫ "ꯍꯩ, ꯅꯤꯄꯥ! ꯅꯪ ꯑꯩꯒ ꯆꯥꯡꯌꯦꯡ ꯑꯃꯨꯛꯇ ꯇꯧꯁꯤ ꯉꯥꯏꯈꯣ!" ꯌꯥꯏꯃꯗꯨ ꯂꯝꯄꯥꯛ ꯃꯌꯥꯏꯗꯒꯤ ꯁꯦꯟꯖꯥꯎ ꯄꯥꯏꯕ ꯅꯤꯄꯥꯗꯨꯗ ꯌꯦꯡꯂꯨꯕꯗ, ꯁꯅꯥꯅ ꯌꯣꯝꯕ ꯑꯍꯜ ꯑꯗꯨꯒꯤ ꯃꯅꯥꯛꯇ ꯃꯁꯛ ꯃꯇꯧ ꯌꯥꯝꯅ ꯐꯖꯕꯤ ꯂꯩꯁꯥꯕꯤ ꯅꯨꯄꯤ ꯃꯆꯥ ꯑꯃꯁꯨ ꯐꯝꯂꯒ ꯂꯩꯔꯝꯃꯤ꯫ ꯅꯨꯄꯤ ꯃꯆꯥ ꯑꯗꯨ ꯎꯕꯗ ꯌꯥꯏꯃꯗꯨ ꯉꯥꯎꯖꯔꯤ꯫ "ꯏꯁ! ꯑꯍꯜꯁꯤꯒꯤ ꯃꯆꯥꯅꯨꯄꯤ ꯑꯣꯏꯒꯗꯧꯔꯤꯕ꯭ꯔꯥ ꯅꯨꯄꯤ ꯃꯆꯥꯁꯦ? ꯃꯁꯛꯁꯤꯗꯤ ꯑꯩꯗꯤ ꯉꯥꯎꯔꯦꯗꯅ!" ꯌꯥꯏꯃꯅ ꯂꯥꯎꯔꯛꯏ꯫ "ꯑꯣ, ꯀꯩꯗꯧꯔꯦ ꯍꯥꯏꯕꯅꯣ ꯑꯍꯜꯕꯨ?" "ꯅꯪꯁꯦ ꯃꯁꯥ ꯌꯥꯝꯅ ꯀꯜꯂꯦ ꯍꯥꯏꯕ ꯑꯩꯅ ꯄꯥꯎ ꯇꯥꯕꯒꯤ ꯑꯩ ꯅꯪꯒꯤ ꯀꯨꯝꯍꯩ ꯑꯁꯤ ꯌꯦꯡꯕ ꯂꯥꯛꯄꯅꯤ꯫ ꯑꯗꯨꯕꯨ ꯅꯪꯒꯤ ꯁꯗꯪꯁꯦ ꯅꯪꯅ ꯃꯒꯨꯟ ꯈꯪꯉꯤ꯫ ꯑꯗꯨꯅꯅꯤ ꯅꯪꯅ ꯇꯔꯥꯏ ꯇꯔꯥꯏ ꯍꯦꯛꯇ ꯂꯥꯛꯆꯕ ꯉꯝꯂꯤꯕꯁꯦ꯫" "ꯑꯣ, ꯑꯍꯜꯅ ꯍꯥꯏꯕꯤꯔꯤꯕꯗꯣ ꯌꯥꯝ ꯆꯨꯝꯃꯤ꯫ ꯑꯗꯣ ꯍꯧꯖꯤꯛꯄꯨ ꯑꯍꯜꯅ ꯄꯥꯝꯕꯤꯔꯤꯕꯁꯤꯕꯨ ꯀꯔꯤꯅꯣ? ꯍꯥꯏꯅꯤꯡꯂꯤꯕꯗꯨ ꯀꯔꯤꯅꯣ? ꯍꯦꯛꯇ ꯅꯥꯟꯊꯣꯛꯄꯤꯌꯨ꯫" ꯑꯍꯜꯗꯨ ꯃꯆꯥꯅꯨꯄꯤꯗ ꯌꯦꯡꯂꯝꯂꯒ, "ꯏꯆꯥꯅꯨꯄꯤꯒꯤ ꯌꯥꯅꯔꯕ ꯋꯥꯐꯝꯅꯤ ꯑꯩꯅ ꯅꯉꯣꯟꯗ ꯍꯥꯏꯒꯗꯧꯔꯤꯕ ꯑꯁꯤ꯫ ꯏꯆꯥꯅꯨꯄꯤꯒꯤ ꯁꯟꯗꯪ ꯑꯃ ꯂꯩ꯫ ꯃꯥꯅ ꯋꯥꯏꯕꯗ ꯃꯤꯑꯣꯏ ꯈꯔꯒꯤ ꯊꯋꯥꯏꯁꯨ ꯂꯥꯟꯈ꯭ꯔꯦ꯫ ꯀꯔꯤꯒꯨꯝꯕ ꯅꯍꯥꯛꯅ ꯁꯟꯗꯪ ꯑꯗꯣ ꯐꯥꯔꯒ ꯂꯩꯕꯥꯛꯇ ꯊꯣꯝꯗꯠꯄ ꯉꯝꯂꯕ, ꯅꯪꯅ ꯑꯩꯉꯣꯟꯗꯒꯤ ꯂꯧꯅꯤꯡꯕ ꯄꯣꯠ ꯑꯃ ꯍꯦꯛꯇ ꯂꯧꯕ ꯌꯥꯒꯅꯤ꯫ ꯍꯥꯏꯕꯗꯤ ꯑꯩ ꯅꯤꯡꯊꯧꯗꯤ ꯅꯠꯇꯦ, ꯑꯗꯨꯕꯨ ꯅꯤꯡꯊꯧꯗꯒꯤ ꯇꯥꯗꯅ ꯑꯩꯒꯤꯁꯨ ꯂꯟ ꯊꯨꯝ ꯂꯩ꯫" ꯌꯥꯏꯃꯅ ꯅꯣꯛꯂꯒ ꯌꯥꯝ ꯄꯣꯡꯅ, "ꯑꯗꯣ ꯑꯩꯅ ꯑꯍꯜꯒꯤ ꯁꯟꯗꯪꯗꯣ ꯄꯥꯏꯔꯒ ꯊꯣꯝꯗꯠꯄ ꯉꯝꯂꯕꯗꯤ, ꯃꯥꯂꯦꯝꯁꯤꯗ ꯃꯁꯛ ꯈ꯭ꯋꯥꯏꯗꯒꯤ ꯐꯖꯕꯤ, ꯑꯩꯅ ꯈꯣꯏꯗꯥꯖꯕꯤ ꯅꯆꯥꯅꯨꯄꯤꯁꯦ ꯑꯩꯉꯣꯟꯗ ꯄꯤꯕ ꯉꯝꯒꯗ꯭ꯔꯣ?" ꯌꯥꯏꯃꯒꯤ ꯃꯊꯧꯅꯥ ꯂꯩꯕ ꯋꯥꯍꯩꯗꯨ ꯇꯥꯕꯗ ꯁꯦꯟꯖꯥꯎ ꯄꯥꯏꯕ ꯅꯤꯄꯥ ꯑꯗꯨꯒꯤ ꯃꯆꯥꯅꯨꯄꯤꯒꯤ ꯊꯃꯣꯏ ꯌꯥꯏꯃꯅ ꯈꯨꯗꯨꯝ ꯆꯜꯂꯝꯃꯤ꯫ ꯁꯅꯔꯤꯛꯅ, "ꯑꯣ, ꯑꯁꯨꯛ ꯃꯊꯧꯅꯥ ꯂꯩꯅ ꯃꯒꯨꯟ ꯂꯩꯕ ꯋꯥꯍꯩ ꯑꯁꯦ ꯑꯩꯒꯤ ꯄꯨꯟꯁꯤꯗ ꯑꯃꯨꯛꯇ ꯇꯥꯈꯤꯗ꯭ꯔꯤ꯫ ꯅꯨꯄꯥ ꯂꯤꯁꯤꯡ ꯀꯌꯥꯅ ꯑꯩꯕꯨ ꯅꯨꯡꯁꯤ ꯄꯥꯝꯃꯤ ꯍꯥꯏꯕ ꯂꯥꯛꯂꯤꯕꯁꯤꯡ ꯑꯁꯦ ꯑꯩꯉꯣꯟꯗ ꯑꯁꯨꯝꯅ ꯍꯥꯏꯕ ꯉꯝꯕ ꯅꯤꯄꯥ ꯑꯃꯠꯇꯁꯨ ꯌꯥꯎꯈꯤꯗꯦ꯫" ꯁꯅꯔꯤꯛꯅ ꯌꯥꯏꯃꯗ ꯍꯔꯥꯎꯅ ꯈꯨꯗꯣꯝꯕꯤ ꯊꯤꯜꯂꯒ ꯃꯄꯥꯗ, "ꯕꯥꯖꯤꯌꯥ, ꯑꯩ ꯃꯍꯥꯛꯄꯨ ꯈꯣꯏꯗꯥꯖꯔꯦ꯫ ꯁꯗꯪꯗꯤ ꯐꯥꯗ꯭ꯔꯕꯁꯨ ꯌꯥꯔꯦ꯫ ꯑꯗꯣ ꯑꯩ ꯃꯍꯥꯛꯀ ꯂꯨꯍꯣꯡꯕ ꯄꯥꯝꯂꯦ, ꯕꯥꯖꯤ꯫" ꯃꯄꯥꯗꯨ ꯃꯇꯣꯝꯇ, "ꯀꯔꯤꯒꯨꯝꯕ ꯅꯤꯡꯊꯧꯒꯤ ꯃꯧ ꯐꯖꯕ ꯈꯟꯕꯗꯨꯗ ꯑꯩꯒꯤ ꯏꯆꯥꯅꯨꯄꯤꯕꯨ ꯃꯤꯌꯥꯝꯗꯒꯤ ꯏꯍꯦꯟ ꯍꯦꯟꯅ ꯈꯣꯏꯗꯥꯖꯔꯕꯗꯤ, ꯌꯥꯏꯃꯅ ꯅꯤꯡꯊꯧ ꯑꯣꯏꯒꯗꯧꯔꯤꯕ꯫ ꯑꯩꯒꯤ ꯂꯥꯂꯣꯡ ꯃꯥꯏ ꯄꯥꯛꯂꯦ ꯉꯁꯤꯗꯤ꯫" ꯌꯥꯏꯃꯅ ꯁꯟꯗꯪ ꯐꯥꯕꯒꯤ ꯀꯨꯝꯍꯩ ꯄꯥꯡꯊꯣꯛꯂꯤꯕꯁꯤ ꯌꯥꯏꯃꯗꯨ ꯃꯁꯛ ꯐꯖꯕ ꯅꯨꯄꯤ ꯊꯤꯕꯒꯤꯅꯤ ꯍꯥꯏꯕꯁꯤ ꯁꯅꯔꯤꯛꯀꯤ ꯃꯄꯥꯅ ꯂꯣꯟꯅ ꯄꯥꯎ ꯇꯥꯕꯒꯤ ꯃꯆꯥꯅꯨꯄꯤꯗꯨ ꯌꯥꯏꯃꯒꯤ ꯁꯟꯗꯪ ꯐꯥꯕꯒꯤ ꯀꯨꯝꯍꯩꯕꯨ ꯌꯦꯡꯕ ꯄꯨꯔꯛꯄꯅꯤ꯫ ꯍꯧꯖꯤꯛ ꯌꯥꯏꯃꯒꯤ ꯅꯨꯄꯤ ꯃꯁꯛ ꯃꯇꯧ ꯑꯣꯟꯊꯣꯛꯅ ꯐꯖꯕꯤ ꯑꯃ ꯐꯪꯖꯔꯦ꯫ ꯌꯥꯏꯃꯁꯨ ꯁꯅꯔꯤꯛꯀ ꯃꯣꯡꯒꯣꯜ ꯀꯥꯟꯅꯗꯨꯅ ꯅꯤꯡꯊꯧꯒꯤ ꯃꯃꯧ ꯑꯣꯏꯒꯗꯧꯔꯦ꯫ ꯑꯗꯨꯕꯨ ꯁꯖꯤꯕꯨꯒꯤ ꯅꯨꯄꯤꯒ ꯌꯥꯏꯃꯒꯤ ꯅꯨꯄꯤꯒꯁꯨ ꯃꯁꯛ ꯐꯖꯃꯟꯗꯅ ꯀꯅꯥꯅ ꯍꯦꯜꯂꯤ ꯍꯥꯏꯕ ꯅꯤꯡꯊꯧ ꯈꯟꯐꯝ ꯈꯪꯂꯝꯗꯦ꯫ ꯅꯤꯡꯊꯧꯒꯤ ꯊꯃꯣꯏ ꯄꯦꯜꯂꯦ ꯍꯥꯏꯕꯕꯨ ꯅꯤꯡꯊꯧ ꯃꯀꯣꯛ ꯁꯥꯔꯦ꯫ ꯅꯨꯃꯤꯗꯥꯡꯅꯤ꯫ ꯅꯤꯡꯊꯧꯗꯨ ꯃꯥꯒꯤ ꯅꯨꯄꯤꯒ ꯃꯆꯥꯅꯨꯄꯤꯒ ꯃꯥꯒꯤ ꯇꯨꯝꯐꯝ ꯀꯥꯗ ꯋꯥꯔꯤ ꯁꯥꯔꯤ꯫ ꯅꯤꯡꯊꯧꯅ, "ꯃꯧ ꯑꯍꯜꯒ ꯃꯧ ꯌꯥꯏꯃꯒꯁꯤ ꯃꯁꯛ ꯐꯖꯕꯁꯤ ꯀꯅꯥꯅ ꯍꯦꯜꯂꯤ ꯈꯪꯗꯦꯅꯦ ꯑꯩꯗꯤ, ꯃꯃꯥ꯫" ꯃꯍꯥꯔꯥꯅꯤꯅ, "ꯑꯗꯨꯅꯤ ꯏꯅꯤꯡꯊꯧ, ꯐꯤꯕꯝ ꯁꯕꯥꯟꯁꯨ ꯀꯅꯥꯅ ꯐꯖꯕ ꯍꯦꯟꯕꯅꯣ ꯈꯪꯗꯦ꯫ ꯑꯩꯗꯤ ꯂꯣꯏꯅ ꯈꯣꯏꯗꯥꯖꯔꯦ ꯃꯣꯏ ꯃꯄꯥ ꯃꯧ ꯑꯅꯤꯁꯦ꯫" ꯂꯩꯆꯣꯜꯅ, "ꯏꯃꯥ, ꯕꯥꯖꯤꯌꯥ, ꯃꯧ ꯑꯅꯤ ꯋꯥꯠꯂꯤ꯫ ꯃꯣꯏ ꯑꯅꯤꯁꯨ ꯃꯧ ꯑꯅꯤꯁꯤꯗꯒꯤ ꯍꯦꯟꯅꯕ ꯁꯣꯏꯗꯅ ꯊꯤꯔꯛꯀꯅꯤ꯫ ꯃꯗꯨ ꯉꯥꯏꯈꯤꯁꯤ꯫ ꯑꯗꯨꯒ ꯍꯦꯛ ꯕꯥꯖꯤꯒꯤ ꯑꯄꯥꯝꯕ ꯅꯃꯧꯗꯣ ꯈꯜꯂꯒ ꯀꯅꯥꯗꯅꯣ ꯅꯤꯡꯊꯧꯗꯣ ꯍꯦꯛ ꯄꯤꯊꯣꯛꯈꯣ꯫ ꯑꯩ ꯅꯣꯏ ꯊꯕꯛꯁꯦ ꯌꯦꯡꯕ ꯌꯥꯝ ꯋꯥꯏꯑꯦꯕ꯫" "ꯅꯪꯅ ꯃꯔꯣꯜ ꯑꯃ꯫ ꯑꯩꯅ ꯄꯥꯝꯂꯤꯕꯁꯦ ꯂꯩꯕꯥꯛ ꯑꯁꯤꯗꯒꯤ ꯐꯖꯕ ꯅꯨꯄꯤ ꯃꯈꯩ ꯑꯩꯒꯤ ꯏꯃꯧ ꯂꯣꯏꯅ ꯑꯣꯏꯁꯤꯟꯕꯁꯤꯅꯤ ꯑꯩꯅ ꯄꯥꯝꯂꯤꯕꯁꯦ꯫ ꯑꯗꯨꯒ ꯍꯧꯖꯤꯛꯇꯤ ꯅꯕꯨꯡ ꯃꯔꯤꯁꯨ ꯅꯨꯄꯤ ꯂꯣꯏꯅ ꯊꯤꯒꯗꯧꯔꯤꯗꯅ, ꯍꯥ? ꯑꯗꯣ ꯑꯇꯣꯞꯄ ꯂꯩꯕꯥꯛꯀꯤ ꯂꯣꯟꯗꯤꯟꯅꯗꯕ ꯅꯨꯄꯤꯗꯤ ꯏꯃꯧ ꯑꯣꯏꯕ ꯌꯥꯗꯦꯀꯣ꯫ ꯑꯩꯈꯣꯏ ꯑꯇꯣꯝꯕꯗꯨꯕꯨ ꯂꯥꯛꯈ꯭ꯔꯕ ꯖꯥꯠꯂꯥ? ꯑꯩꯗꯤ ꯆꯥꯛ ꯂꯥꯝꯂꯦꯅꯦ, ꯃꯃꯥ꯫" "ꯃꯥꯒꯤ ꯈꯔ ꯍꯦꯛ ꯈꯥꯛꯄꯤꯔꯣ ꯀꯩꯗꯧꯕꯒꯦ, ꯃꯄꯥ?" "ꯑꯩꯒꯤ ꯏꯆꯥꯗ ꯆꯖꯤꯛ ꯂꯨꯈꯥꯛ ꯇꯥꯔꯕ ꯄꯣꯠ ꯄꯤꯖꯕ ꯌꯥꯗꯦ꯫ ꯑꯩꯅ ꯈꯨꯠ ꯍꯥꯝꯗ꯭ꯔꯤꯉꯩ ꯃꯥꯅ ꯑꯩꯒꯤ ꯑꯔꯦꯝꯕ ꯆꯥꯛꯇꯣ ꯆꯥꯒꯗꯧꯔꯤꯕꯅꯤ꯫ ꯃꯥꯅ ꯑꯩꯒꯤ ꯑꯔꯦꯝꯕ ꯆꯥꯛꯅꯤ ꯈꯜꯂꯒ ꯆꯥꯔꯤꯕꯁꯤ, ꯃꯥꯅ ꯆꯥꯔꯤꯕꯗꯣ ꯑꯩꯒꯤ ꯑꯔꯦꯝꯕ ꯑꯣꯏꯔꯒꯁꯨ ꯂꯨꯈꯥꯛ ꯅꯠꯇꯦ꯫ ꯃꯔꯝꯗꯤ ꯃꯍꯥꯛꯅ ꯑꯩꯒꯤ ꯑꯔꯦꯝꯕ ꯆꯥꯗ꯭ꯔꯤꯕ ꯐꯥꯎꯕ ꯑꯩ ꯈꯨꯠ ꯁꯨꯡꯍꯥꯝ ꯍꯥꯝꯂꯣꯏ, ꯃꯃꯥ꯫" ꯅꯤꯡꯊꯧꯒꯤ ꯋꯥꯍꯩꯗꯨ ꯊꯣꯡꯖꯤꯟꯗꯒꯤ ꯍꯦꯟꯖꯨꯕꯅ ꯆꯪꯂꯛꯄꯗ ꯂꯦꯞꯄꯒ ꯇꯥꯔꯝꯃꯤ꯫ ꯑꯃꯗꯤ ꯍꯦꯟꯖꯨꯕꯅ ꯃꯄꯥ ꯅꯤꯡꯊꯧꯕꯨ ꯑꯗꯨꯛꯀꯤ ꯃꯇꯤꯛ ꯍꯦꯟꯅ ꯊꯥꯖꯕ ꯑꯃꯗꯤ ꯅꯨꯡꯁꯤꯕ ꯍꯦꯟꯒꯠꯂꯝꯃꯤ꯫ ꯍꯦꯟꯖꯨꯕꯗꯨ ꯅꯣꯡꯃ ꯍꯩꯅꯧ ꯄꯥꯝꯕꯤ ꯑꯃꯒꯤ ꯃꯈꯣꯡꯗ ꯃꯇꯣꯝꯇ ꯐꯝꯂꯤ, ꯑꯗꯨꯒ ꯋꯥꯈꯜ ꯈꯜꯂꯤ꯫ "ꯅꯨꯄꯤꯁꯦ ꯑꯩꯈꯣꯏ ꯇꯥꯇꯣꯟꯅ ꯏꯐ ꯐꯖꯕ ꯂꯧꯒꯗꯕ ꯃꯥꯜꯂꯤꯁꯦ꯫ ꯃꯥꯗꯤ ꯍꯦꯛꯇ ꯂꯩꯕꯥꯛꯁꯤꯗ ꯃꯁꯛ ꯈ꯭ꯋꯥꯏꯗꯒꯤ ꯐꯖꯕꯤ ꯅꯨꯄꯤꯗꯣ ꯑꯩꯒꯤ ꯅꯨꯄꯤ ꯑꯣꯏꯖꯧ ꯂꯧꯑꯣꯗꯅ ꯌꯥꯝ ꯐꯣꯡꯅ ꯍꯦꯛꯇ ꯁꯒꯣꯜ ꯂꯥꯟꯃꯤ ꯊꯥꯗꯨꯅ ꯄꯥꯎꯖꯦꯜ ꯆꯠꯍꯜꯂꯤ꯫ ꯂꯩꯕꯥꯛꯁꯤꯗ ꯃꯁꯛ ꯈ꯭ꯋꯥꯏꯗꯒꯤ ꯐꯖꯕꯤ ꯅꯨꯄꯤꯁꯤꯡ ꯂꯣꯏꯅ ꯀꯧꯈꯠꯂꯒ ꯃꯥꯒꯤ ꯑꯄꯥꯝꯕ ꯅꯨꯄꯤ ꯈꯟꯅꯤꯅ ꯍꯥꯏꯔꯤꯕꯁꯦ꯫ ꯑꯗꯨꯗꯤ ꯇꯥꯇꯣꯟꯅ ꯂꯩꯕꯥꯛꯁꯤꯒꯤ ꯃꯁꯛ ꯈ꯭ꯋꯥꯏꯗꯒꯤ ꯐꯖꯕ ꯅꯨꯄꯤꯗꯣ ꯂꯧꯈ꯭ꯔꯗꯤ ꯑꯩꯗꯤ ꯀꯔꯥꯏꯗꯒꯤ ꯈ꯭ꯋꯥꯏꯗꯒꯤ ꯐꯖꯕꯤ ꯅꯨꯄꯤ ꯂꯧꯔꯨꯗꯣꯔꯤꯕ?" ꯅꯣꯡꯉꯥꯟꯕꯒ ꯅꯤꯡꯊꯧ ꯀꯣꯅꯨꯡꯗ ꯃꯟꯇ꯭ꯔꯤ ꯃꯌꯥꯝ ꯑꯃ ꯇꯤꯜꯂꯔꯦ꯫ ꯂꯩꯕꯥꯛꯀꯤ ꯃꯁꯛ ꯅꯥꯏꯕ ꯃꯤꯌꯥꯝ ꯀꯌꯥ ꯑꯃꯁꯨ ꯀꯣꯅꯨꯡꯗ ꯇꯤꯜꯂꯔꯦ꯫ ꯃꯤꯌꯥꯝꯒꯤ ꯃꯤꯅꯤꯜꯅ ꯅꯤꯜꯂꯔꯦ ꯀꯣꯅꯨꯡꯗꯨ꯫ ꯂꯥꯟꯃꯤ ꯃꯌꯥꯝ ꯑꯃꯁꯨ ꯃꯥꯒꯤ ꯃꯥꯒꯤ ꯃꯐꯝ ꯆꯥꯕꯗ ꯐꯤꯔꯦꯞ ꯆꯥꯅ ꯂꯦꯞꯅꯔꯤ꯫ ꯃꯕꯨꯛ ꯐꯕ ꯅꯤꯡꯊꯧꯅꯤ꯫ ꯀꯣꯅꯨꯡꯒꯤ ꯀꯨꯝꯍꯩ ꯌꯦꯡꯕ ꯂꯥꯛꯂꯤꯕꯁꯤꯡ ꯂꯐꯣꯏ ꯀꯕꯣꯛ ꯌꯦꯜꯍꯜꯂꯤ꯫ ꯃꯤꯌꯥꯝ ꯄꯨꯝꯕ ꯑꯔꯥꯝ ꯈꯧꯔꯥꯡꯕ ꯀꯣꯛꯍꯜꯂꯤ꯫ ꯃꯆꯤꯜ ꯃꯅꯥꯎ ꯃꯔꯤꯁꯨ ꯃꯄꯥ ꯅꯤꯡꯊꯧꯒꯤ ꯅꯥꯀꯜꯗ ꯐꯝꯂꯤ꯫ ꯃꯕꯨꯡ ꯃꯔꯤꯒꯤ ꯑꯃꯠꯇ ꯌꯥꯎꯖꯕꯤ ꯂꯩꯆꯣꯜꯁꯨ ꯃꯃꯥ ꯃꯍꯥꯔꯥꯅꯤꯒ ꯐꯝꯂꯤ꯫ ꯉꯥꯏꯍꯥꯛꯀꯤ ꯃꯇꯨꯡ ꯅꯤꯡꯊꯧꯁꯨ ꯃꯆꯤꯟꯕꯥꯜꯗꯨ ꯐꯤ ꯑꯃꯅ ꯇꯩꯊꯣꯛꯂꯒ ꯊꯣꯔꯛꯏ꯫ ꯃꯥꯁꯨ ꯀꯔꯤ ꯀꯔꯤ ꯆꯥꯔꯨꯕꯅꯣ ꯈꯪꯗꯦ, ꯃꯕꯨꯛꯇꯣ ꯍꯥꯏꯐꯦꯠ ꯄꯥꯏꯔꯒ ꯀꯦꯁꯨ ꯈꯦꯒꯠꯂꯤ꯫ ꯑꯗꯨꯒ ꯃꯀꯣꯏꯁꯨ ꯅꯥꯜꯂꯒ, "ꯃꯌꯥꯝ, ꯑꯩ ꯐꯝꯒꯦꯀꯣ꯫" ꯇꯤꯜꯂꯤꯕ ꯃꯌꯥꯝꯗꯨ ꯅꯤꯡꯊꯧꯅ ꯐꯝꯂꯝꯗꯥꯏ ꯂꯣꯏꯅ ꯍꯧꯒꯠꯅꯩ꯫ ꯅꯤꯡꯊꯧꯅ, "ꯑꯗꯨꯗꯤ ꯑꯩ ꯍꯧꯖꯤꯛ ꯏꯃꯧ ꯈꯟꯕ ꯇꯥꯔꯦꯗꯅ꯫ ꯁꯦꯅꯥꯄꯇꯤ, ꯏꯃꯧꯁꯤꯡꯗꯣ ꯀꯧꯁꯤꯜꯂꯛꯑꯣꯗꯅ꯫" "ꯐꯒꯅꯤ, ꯅꯤꯡꯊꯧ꯫" "ꯑꯣ, ꯇꯥꯕꯤꯔꯤꯕ꯭ꯔꯣ? ꯏꯅꯤꯡꯊꯧꯒꯤ ꯃꯃꯧ ꯑꯣꯏꯕꯤꯅꯤꯡꯕꯤ ꯁꯛꯍꯦꯟꯕꯤꯁꯤꯡ, ꯏꯅꯤꯡꯊꯧꯒꯤ ꯁꯅꯥ ꯃꯥꯡꯗ ꯂꯦꯡꯁꯤꯟꯕꯤꯔꯛꯂꯣ꯫" ꯃꯁꯛ ꯐꯖꯕꯤ ꯂꯩꯁꯥꯕꯤ 100ꯃꯨꯛ ꯆꯪꯂꯛꯏ, ꯑꯗꯨꯒ ꯅꯤꯡꯊꯧꯒꯤ ꯃꯥꯡꯗ ꯂꯦꯞꯄꯤ꯫ ꯅꯤꯡꯊꯧꯗꯨ ꯅꯨꯄꯤ ꯃꯌꯥꯝ ꯃꯔꯛꯇꯒꯤ ꯃꯁꯛ ꯌꯥꯝꯅ ꯊꯤꯕꯤ ꯑꯃ ꯍꯥꯟꯅ ꯎꯔꯨꯔ ꯃꯥꯜꯂꯤ꯫ ꯅꯤꯡꯊꯧꯅ ꯐꯤꯡꯅ, "ꯀꯔꯤꯅꯣꯅꯦ? ꯁꯛ ꯐꯖꯕ ꯈꯟꯒꯦ ꯍꯥꯏꯕꯅꯦ ꯑꯩꯗꯤ, ꯑꯗꯨꯒ ꯂꯥꯛꯂꯤꯕꯁꯤꯡꯁꯤꯅ ꯀꯔꯤꯅꯣꯅꯦ?" ꯅꯤꯡꯊꯧꯗꯨ ꯃꯆꯥꯅꯨꯄꯥ ꯂꯧꯁꯤꯡꯕꯗ ꯌꯦꯡꯂꯒ, "ꯏꯕꯨꯡꯉꯣ, ꯁꯤꯗꯤ ꯃꯁꯛ ꯊꯤꯕ ꯌꯥꯝꯅ ꯌꯥꯎꯏꯅꯦ, ꯀꯃꯥꯏꯅ ꯇꯧꯅꯤ?" ꯂꯧꯁꯤꯡꯕꯗꯨ ꯐꯨꯛ ꯂꯥꯎꯅ ꯍꯧꯒꯠꯂꯛꯂꯒ ꯅꯨꯄꯤ ꯃꯌꯥꯝ ꯃꯔꯛ ꯑꯗꯨꯗ ꯆꯪꯈꯤ, ꯑꯗꯨꯒ ꯂꯥꯟꯃꯤ ꯈꯔꯒ, "ꯂꯥꯟꯃꯤꯁꯤꯡ, ꯁꯣꯝꯗꯒꯤ ꯇꯪꯈꯥꯏꯁꯦ ꯃꯌꯥꯝ ꯃꯔꯛꯇ ꯐꯝꯍꯜꯂꯨꯆꯣ꯫ ꯀꯦꯕꯗ ꯃꯆꯨꯝ ꯇꯥꯕꯁꯨ ꯌꯥꯎꯔꯤꯅꯦ, ꯍꯨꯃꯥꯡ ꯇꯥꯕꯒꯤ꯫ ꯇꯨ, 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 ꯁꯣꯝꯗ ꯃꯃꯥꯏꯅ ꯉꯧꯔꯣꯛ ꯉꯧꯔꯒ ꯉꯛꯁꯝꯗ ꯃꯨꯁꯨꯛ ꯃꯨꯕꯤꯁꯨ ꯑꯁꯣꯝꯗ ꯐꯝꯍꯜꯂꯨ꯫" ꯅꯤꯡꯊꯧꯅ, "ꯃꯃꯥꯏꯁꯤꯡꯗꯣ ꯈꯣꯠꯂꯒ ꯑꯃꯨꯛꯇ ꯌꯦꯡꯉꯨ, ꯑꯇꯩ ꯂꯩꯍꯧꯔꯤꯕꯁꯤꯡꯗꯨꯁꯨ ꯏꯕꯨꯡꯉꯣ꯫ ꯁꯨꯅꯨ ꯍꯥꯏꯔꯒ ꯂꯥꯛꯄꯁꯨ ꯌꯥꯎꯔꯤꯅꯤ ꯇꯧꯔꯤꯁꯦ꯫ ꯅꯣꯏ ꯃꯌꯥꯝꯁꯦ ꯂꯣꯏꯅ ꯈꯟꯗꯣꯛꯈ꯭ꯔꯕꯗꯤ ꯏꯃꯧ ꯑꯃꯠꯇꯕꯨ ꯂꯩꯍꯧꯔꯔꯣꯏꯅꯦ꯫" ꯂꯥꯟꯃꯤ ꯑꯃꯅ ꯅꯨꯄꯤ ꯑꯃꯒꯤ ꯃꯃꯥꯏ ꯈꯣꯠꯂꯒ, "ꯏꯅꯤꯡꯊꯧ, ꯃꯥꯒꯤꯁꯤꯗꯤ ꯃꯅꯒꯜ ꯌꯥꯎꯅ ꯁꯨꯅꯨ ꯇꯩꯔꯒ ꯂꯥꯛꯏꯅꯦ꯫" ꯅꯤꯡꯊꯧꯅ, "ꯁꯥꯎꯅꯨ ꯏꯕꯦꯝꯃ, ꯅꯪꯁꯨ ꯃꯌꯥꯝ ꯃꯔꯛꯇ ꯐꯝꯂꯨꯔꯣ꯫ ꯁꯤꯗꯤ ꯅꯨꯄꯤ ꯃꯆꯥ ꯃꯔꯤ ꯃꯉꯥꯈꯛ ꯉꯥꯏꯍꯧꯔꯦꯗꯅ꯫ ꯅꯣꯏꯒꯤ ꯃꯔꯛꯇꯒꯤ ꯁꯨꯅꯨ ꯍꯥꯏꯔꯛꯄ ꯌꯥꯎꯔꯤꯕ꯭ꯔꯣ? ꯍꯥ? ꯌꯥꯎꯔꯤꯕ꯭ꯔꯥꯕ ꯅꯣꯏꯕꯣ?" ꯂꯧꯁꯤꯡꯕꯅ, "ꯕꯥꯖꯤꯌꯥ, ꯃꯣꯏ ꯈꯔ ꯂꯦꯝꯍꯧꯔꯤꯁꯤꯗꯒꯤ ꯑꯩꯅ ꯈꯣꯏꯗꯥꯖꯕꯤ ꯑꯃ ꯌꯥꯎꯔꯦ ꯕꯥꯖꯤ꯫" "ꯑꯗꯨꯗꯤ ꯑꯩꯉꯣꯟꯗ ꯑꯃꯨꯛ ꯍꯥꯏꯗ꯭ꯔꯕꯁꯨ ꯅꯁꯥꯅ ꯈꯜꯂꯨꯗꯅ꯫ ꯑꯩꯒꯤꯗꯤ ꯅꯣꯏꯅ ꯄꯨꯔꯛꯄꯗꯨꯅ ꯌꯦꯡꯒꯗꯧꯔꯤꯕꯁꯤ꯫" ꯅꯨꯄꯤ ꯃꯔꯤ ꯃꯉꯥ ꯑꯗꯨ ꯃꯤꯍꯨꯜ ꯆꯣꯡꯅꯔꯤ꯫ ꯅꯨꯄꯤ ꯑꯃꯅ ꯃꯇꯣꯝꯇ, "ꯑꯁ, ꯑꯩ ꯑꯣꯏꯔꯝꯗꯧꯔꯤ ꯖꯥꯠꯂꯥ? ꯑꯩꯒ ꯑꯣꯏꯔꯝꯃꯗꯤ ꯑꯩꯁꯦ ꯑꯩꯈꯣꯏ ꯂꯩꯕꯥꯛ ꯑꯁꯤꯗ ꯃꯁꯛ ꯈ꯭ꯋꯥꯏꯗꯒꯤ ꯐꯖꯕꯤ ꯅꯨꯄꯤ ꯑꯃ ꯑꯣꯏꯗꯧꯔꯤꯅꯤꯀꯣ꯫" ꯅꯨꯄꯤ ꯑꯃꯅ ꯃꯇꯣꯝꯇ, "ꯑꯁ, ꯀꯝꯂꯥꯛꯀꯁꯤ ꯅꯤꯛꯄꯅ ꯂꯣꯏꯔꯦ ꯑꯩꯁꯦ꯫ ꯔꯥꯖꯀꯨꯃꯥꯔꯅ ꯌꯦꯡꯂꯤꯁꯦ ꯑꯩꯉꯣꯟꯗ ꯑꯣꯏꯔꯝꯃꯗꯤ ꯂꯩꯕꯥꯛꯁꯤꯗ ꯃꯁꯛ ꯈ꯭ꯋꯥꯏꯗꯒꯤ ꯐꯖꯕꯤ ꯅꯨꯄꯤꯁꯦ ꯑꯩꯅ ꯑꯣꯏꯔꯗꯣꯏꯅꯤꯀꯣ꯫" ꯅꯨꯄꯤ ꯑꯇꯩꯗꯨꯁꯨ ꯃꯁꯥꯅ ꯃꯁꯥꯕꯨ ꯊꯥꯖꯅ ꯔꯥꯖꯀꯨꯃꯥꯔꯅ ꯃꯈꯨꯠ ꯄꯥꯏꯔꯛꯄ ꯉꯥꯏꯅꯔꯝꯃꯤ꯫ ꯃꯍꯥꯛꯀꯤ ꯃꯇꯨꯡ ꯂꯧꯁꯤꯡꯕꯅ ꯄꯥꯝꯖꯕ ꯅꯨꯄꯤꯗꯨ ꯈꯜꯂꯝꯃꯤ꯫ ꯃꯄꯥ ꯅꯤꯡꯊꯧꯅꯁꯨ ꯃꯆꯥꯅꯨꯄꯥꯅ ꯈꯟꯖꯔꯤꯕ ꯃꯃꯧꯗꯨ ꯄꯥꯝꯖꯕ ꯑꯣꯏꯔꯤ꯫ ꯑꯗꯨꯕꯨ ꯃꯧ ꯑꯍꯜ ꯑꯃꯗꯤ ꯃꯧ ꯌꯥꯏꯃꯗꯒꯤ ꯑꯍꯨꯝꯁꯨꯕꯤ ꯃꯧꯅ ꯈꯔ ꯍꯦꯟꯅ ꯐꯖꯕ ꯍꯦꯜꯂꯝꯃꯤ꯫ ꯃꯔꯝ ꯑꯁꯤꯅ ꯍꯦꯟꯖꯨꯗꯨ ꯃꯀꯣꯛ ꯁꯥꯕ ꯍꯥꯏꯕꯗꯨ ꯑꯣꯏꯔꯝꯃꯤ꯫ ꯅꯨꯃꯤꯗꯥꯡꯅꯤ꯫ ꯅꯤꯡꯊꯧꯗꯨ ꯆꯥꯛ ꯆꯥꯔꯤ꯫ ꯃꯍꯥꯔꯥꯅꯤꯁꯨ ꯐꯝꯂꯤ, ꯂꯩꯆꯣꯜꯁꯨ ꯐꯝꯂꯤ꯫ ꯅꯤꯡꯊꯧꯅ, "ꯅꯣꯡꯃꯇꯪꯗꯤ ꯑꯩꯁꯨ ꯅꯆꯥꯅꯤꯄꯥ ꯃꯔꯤꯒ ꯆꯥꯛꯁꯤ ꯄꯨꯟꯅ ꯑꯃꯨꯛꯇꯗꯤ ꯆꯥꯃꯤꯟꯅꯕ ꯄꯥꯝꯕꯅꯤ꯫ ꯃꯇꯨ ꯃꯇꯨ ꯊꯤꯔꯛꯂꯗꯤ ꯃꯁꯛ ꯐꯥꯎꯕ ꯎꯈ꯭ꯔꯔꯣꯏ꯫ ꯀꯔꯤꯒꯨꯝꯕ ꯅꯆꯥꯅꯤꯄꯥ ꯃꯔꯤꯁꯦ ꯅꯨꯄꯤ ꯃꯔꯤꯅꯒ ꯉꯝꯈꯤꯗꯅꯅꯦ, ꯑꯙꯥ ꯃꯣꯔꯥꯒ ꯆꯨꯔꯛꯂꯕ, ꯑꯩꯅ ꯅꯤꯡꯊꯧꯐꯝ ꯁꯤꯟꯅꯗꯧꯕ ꯅꯠꯇꯦ꯫ ꯑꯇꯣꯞꯄ ꯃꯤ ꯑꯃꯗ ꯄꯤꯈꯤꯗꯧꯔꯤꯕꯅꯤꯀꯣ꯫" ꯃꯍꯥꯔꯥꯅꯤꯅ, "ꯑꯗꯨꯝꯅ ꯇꯧꯗꯧꯕ ꯅꯆꯥꯅꯤꯄꯥ ꯑꯃꯠꯇ ꯌꯥꯎꯔꯣꯏꯗ, ꯃꯣꯏ ꯃꯄꯥ꯫ ꯃꯄꯥꯅ ꯍꯥꯏꯈꯤꯕ ꯋꯥꯗ ꯍꯣꯏ ꯕꯥꯖꯤ ꯍꯥꯏꯕ ꯅꯠꯇꯕ ꯑꯇꯣꯞꯄ ꯄꯥꯎꯈꯨꯝ ꯇꯥꯈꯤꯗ꯭ꯔꯕꯅꯤ ꯏꯅꯤꯡꯊꯧꯕꯨ꯫ ꯑꯗꯣ ꯃꯃꯥ, ꯅꯨꯄꯤꯕꯨ ꯊꯤꯈ꯭ꯔꯤꯕꯗꯤ ꯍꯣꯏ ꯕꯥꯖꯤ, ꯕꯥꯖꯤ ꯍꯥꯏꯔꯝꯕꯗꯒꯤꯅꯦ, ꯀꯔꯤꯅꯣ ꯕꯥꯖꯤꯗ ꯍꯦꯛꯇ ꯍꯥꯏꯔꯛꯀꯗꯣꯔꯤꯕꯅꯤ꯫ ꯏꯕꯦꯝꯃ, ꯅꯕꯨꯡ ꯑꯇꯣꯝꯕꯗꯣ ꯅꯄꯥ ꯆꯥꯛ ꯆꯥꯔꯤ ꯈꯔ ꯍꯥꯏꯔꯨꯆꯣ꯫ ꯕꯥꯖꯤꯌꯥ, ꯑꯩꯈꯣꯏ ꯇꯥꯝꯆꯥꯗꯤ ꯊꯣꯡꯖꯤꯟꯗ ꯂꯩꯔꯝꯅꯤ꯫ ꯕꯥꯖꯤꯅ ꯑꯗꯨ ꯍꯥꯏꯕꯗꯣ ꯇꯥꯔꯀꯥꯟꯗ ꯆꯪꯂꯛꯇꯣꯏꯅꯤ꯫ ꯃꯥ ꯈꯛꯇ ꯉꯥꯏꯔꯦ ꯑꯩꯒ ꯆꯥꯛ ꯆꯥꯃꯤꯟꯅꯕ ꯐꯪꯂꯤꯕꯁꯤ꯫ ꯍꯦꯟꯖꯨꯕꯗꯨ ꯆꯪꯂꯛꯏ꯫ ꯃꯍꯥꯔꯥꯅꯤꯅ, "ꯑꯇꯣꯝꯕ, ꯅꯪꯕꯨ ꯅꯄꯥꯅ ꯉꯥꯏꯔꯤꯅꯦ꯫" "ꯇꯥꯝꯆꯥ, ꯅꯪꯒꯤꯗꯤ ꯀꯃꯥꯏ ꯇꯧꯅꯤ ꯍꯧꯖꯤꯛ? ꯂꯩꯕꯥꯛꯁꯤꯗ ꯃꯁꯛ ꯈ꯭ꯋꯥꯏ ꯐꯖꯕꯤ ꯅꯨꯄꯤꯗꯤ ꯇꯥꯇꯣꯟꯅ ꯐꯪꯈ꯭ꯔꯦ꯫" ꯃꯄꯥ ꯅꯤꯡꯊꯧꯅ, "ꯑꯇꯣꯝꯕ, ꯉꯁꯤꯗꯤ ꯅꯄꯥꯒ ꯆꯥꯛꯁꯦ ꯄꯨꯈꯝꯁꯤꯗ ꯄꯨꯟꯅ ꯆꯥꯃꯤꯟꯅꯔꯁꯤ꯫" "ꯏꯄꯥ, ꯍꯣꯏ꯫" "ꯅꯪꯅ ꯑꯩꯉꯣꯟꯗ ꯏꯄꯥ ꯀꯧꯕꯁꯤꯅꯤ ꯑꯩꯒꯤ ꯊꯃꯣꯏ ꯂꯨꯝ ꯂꯨꯝ ꯂꯥꯎꯔꯤꯕꯁꯤ꯫ ꯁꯦ, ꯁꯦ, ꯑꯩ ꯏꯟꯁꯥꯡ ꯍꯩꯒꯦ, ꯆꯥꯛꯇꯣ ꯀꯣꯠꯊꯕꯤꯒꯦꯀꯣ꯫" "ꯇꯥꯝꯆꯥ, ꯏꯟꯁꯥꯡ ꯌꯥꯝ ꯂꯩꯀꯣ꯫" "ꯏꯕꯨꯡꯉꯣ, ꯅꯄꯥꯅ ꯁꯥꯎꯔꯤꯁꯦ ꯑꯇꯩ ꯀꯔꯤꯁꯨ ꯅꯠꯇꯦ, ꯅꯆꯤꯟ ꯅꯅꯥꯎ ꯆꯥꯛ ꯄꯨꯟꯅ ꯆꯥꯃꯤꯟꯅꯕ ꯐꯪꯗꯕꯒꯤꯅꯤꯀꯣ꯫" "ꯃꯃꯥ, ꯑꯩ ꯁꯥꯎꯗꯦꯀꯣ꯫ ꯃꯣꯏ ꯑꯍꯨꯝꯒꯤ ꯃꯍꯨꯠ ꯁꯤꯜꯂꯒ ꯏꯆꯥ ꯑꯇꯣꯝꯕꯁꯤꯅ ꯑꯩꯒꯤ ꯅꯥꯛꯇ ꯐꯝꯂꯤꯕꯁꯦ, ꯃꯁꯤꯅ ꯑꯩ ꯑꯗꯨꯝ ꯄꯦꯟꯖꯔꯒꯦ꯫ ꯑꯗꯣ ꯑꯇꯣꯝꯕ꯫" "ꯏꯄꯥ꯫" "ꯂꯩꯕꯥꯛꯁꯤꯗ ꯃꯁꯛ ꯈ꯭ꯋꯥꯏꯗꯒꯤ ꯐꯖꯕ ꯅꯨꯄꯤꯗꯤ ꯅꯌꯥꯝꯕ ꯂꯧꯁꯤꯡꯕꯅ ꯂꯧꯈ꯭ꯔꯦ꯫ ꯑꯗꯨꯒ ꯑꯩꯗꯤ ꯑꯇꯣꯞꯄ ꯂꯩꯕꯥꯛꯀꯤ ꯃꯧꯁꯨ ꯄꯥꯝꯗꯦ꯫ ꯃꯔꯝꯗꯤ ꯏꯔꯣꯟ ꯏꯌꯦꯛ ꯁꯛꯆꯨ ꯃꯥꯟꯅꯗꯕ ꯑꯩ ꯏꯃꯧ ꯑꯣꯏꯕ ꯄꯥꯝꯗꯦꯗꯣ꯫" "ꯕꯥꯖꯤ, ꯑꯩꯁꯨ ꯅꯤꯡꯊꯧ ꯍꯥꯏꯕꯗꯣ ꯅꯣꯡꯃꯈꯛ ꯑꯣꯏꯔꯕꯁꯨ ꯑꯣꯏꯕ ꯄꯥꯝꯃꯤ꯫" "ꯍꯥ? ꯇꯨ, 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 two. ꯃꯗꯨꯅꯤ ꯑꯩꯅ ꯇꯥꯕ ꯄꯥꯝꯂꯤꯕꯁꯤ꯫ ꯑꯩꯅ ꯅꯆꯤꯟ ꯅꯅꯥꯎ ꯃꯔꯤꯕꯨ ꯑꯃꯨꯛ ꯑꯃꯨꯛꯇꯤ ꯅꯤꯡꯊꯧ ꯑꯣꯏꯍꯟꯒꯦ ꯈꯜꯂꯝꯃꯤ꯫ ꯑꯗꯨꯕꯨ ꯃꯗꯨꯅ ꯅꯆꯤꯟ ꯅꯅꯥꯎꯗ ꯃꯔꯩ ꯂꯥꯛꯀꯗ꯭ꯔꯥ ꯈꯟꯕꯒꯤ ꯊꯧꯔꯥꯡꯁꯦ ꯇꯣꯛꯊꯣꯛꯄꯅꯤ꯫" ꯂꯩꯆꯣꯜꯅ, "ꯇꯥꯝꯆꯥ, ꯅꯪ ꯋꯥꯈꯜ ꯃꯨꯟꯅ ꯈꯜꯂꯨꯀꯣ꯫ ꯈ꯭ꯋꯥꯏꯗꯒꯤ ꯆꯣꯟꯊꯅ ꯅꯨꯄꯤ ꯄꯨꯁꯜꯂꯛꯀꯗꯕ ꯃꯤꯅ ꯃꯥꯏꯊꯤꯕꯁꯦ ꯑꯩꯗꯤ ꯌꯥꯝ ꯏꯀꯥꯏꯀꯣ꯫" ꯃꯄꯥ ꯅꯤꯡꯊꯧꯅ, "ꯅꯆꯜ ꯅꯨꯄꯤꯅ ꯍꯥꯏꯔꯤꯕꯁꯦ ꯆꯨꯝꯗ꯭ꯔꯣ, ꯍꯥ, ꯑꯇꯣꯝꯕ?" "ꯏꯕꯨꯡꯉꯣ, ꯅꯆꯜ ꯅꯌꯥꯝꯕꯁꯤꯡꯅ ꯇꯥꯕꯗꯗꯤ ꯅꯨꯡꯉꯥꯏꯕ ꯋꯥꯗꯤ ꯅꯠꯇꯦ꯫ ꯑꯗꯨꯕꯨ ꯑꯩꯈꯣꯏꯅ ꯍꯦꯟꯅ ꯅꯨꯡꯁꯤꯕꯗꯤ ꯅꯪꯅꯤ꯫ ꯃꯔꯝꯗꯤ ꯅꯪ ꯈꯛꯇꯅꯤ ꯏꯃꯥ ꯏꯆꯥ, ꯅꯄꯥ ꯅꯆꯥ, ꯅꯆꯜ ꯅꯨꯄꯤꯒ ꯆꯥꯛ ꯆꯥꯃꯤꯟꯅꯕ ꯐꯪꯂꯤꯕꯁꯤ꯫" "ꯑꯩꯁꯨ ꯏꯃꯥ ꯏꯄꯥ ꯏꯆꯜꯕꯨ ꯌꯥꯝꯅ ꯅꯨꯡꯁꯤꯌꯦ ꯏꯃꯥ꯫ ꯑꯗꯨꯕꯨ ꯏꯄꯥꯒꯤ ꯃꯅꯥꯛꯇ ꯐꯥꯎꯕ ꯑꯩꯒꯤ ꯆꯥꯛ ꯄꯨꯈꯝ ꯊꯝꯗꯨꯅ ꯆꯥꯕ ꯉꯝꯖꯗꯦ꯫ ꯃꯔꯝꯗꯤ ꯏꯌꯥꯝꯕ ꯑꯍꯨꯝꯅ ꯃꯍꯧꯁꯥꯗꯒꯤ ꯑꯁꯨꯝꯅ ꯇꯧꯔꯝꯗꯕꯅ꯫ ꯑꯗꯨꯒꯤ ꯑꯩ ꯏꯌꯥꯝꯕꯁꯤꯡꯒꯤ ꯃꯃꯥꯡꯗ ꯏꯀꯥꯏꯕꯅ ꯑꯩ ꯕꯥꯖꯤꯒꯤ ꯑꯔꯦꯝꯕ ꯆꯥꯛ ꯉꯥꯏꯕ ꯁꯥꯗꯨꯅ ꯑꯩ ꯕꯥꯖꯤꯒ ꯆꯥꯛ ꯆꯥꯃꯤꯟꯅꯕ ꯉꯝꯖꯔꯤꯅꯤ꯫" ꯃꯄꯥ ꯅꯤꯡꯊꯧꯗꯨ ꯀꯞꯄꯒ, "ꯍꯩ, ꯃꯃꯥ, ꯅꯆꯥꯅꯤꯄꯥ ꯑꯇꯣꯝꯕꯁꯦ ꯑꯩꯉꯣꯟꯗ ꯕꯥꯖꯤ ꯀꯧꯈ꯭ꯔꯦꯅꯦ꯫ ꯂꯥꯛꯑꯣ ꯑꯇꯣꯝꯕ, ꯅꯄꯥ ꯀꯣꯟꯒꯦ ꯂꯥꯎꯅꯦ꯫" ꯃꯄꯥ ꯅꯤꯡꯊꯧꯅ ꯍꯦꯟꯖꯨꯕꯗ ꯀꯣꯜꯂꯒ, "ꯅꯌꯥꯝꯕ ꯑꯍꯨꯝꯗꯤ ꯄꯤꯛꯂꯤꯉꯩꯗꯒꯤ ꯑꯩꯕꯨ ꯏꯀꯥꯏ ꯍꯪꯒꯣꯏꯅ ꯆꯠꯆꯕꯅꯤ꯫ ꯑꯗꯨꯅ ꯃꯣꯏ ꯑꯍꯨꯝꯗꯤ ꯑꯩꯒꯤ ꯃꯥꯡꯗ ꯐꯥꯎꯕ ꯆꯥꯛ ꯍꯨꯛꯄ ꯍꯪꯒꯣꯏꯕꯅꯤ꯫ ꯃꯇꯝꯗꯨꯗꯒꯤ ꯃꯣꯏ ꯑꯍꯨꯝꯗꯤ ꯃꯁꯥ ꯃꯁꯥꯒꯤ ꯀꯥꯗ ꯆꯥꯛ ꯊꯥꯡꯖꯤꯟꯗꯨꯅ ꯑꯗꯨꯝ ꯆꯥꯅꯈ꯭ꯔꯦ꯫ ꯑꯩꯅ ꯐꯅ ꯍꯥꯏꯔꯕꯁꯨ ꯍꯩꯅꯈꯤꯕ ꯍꯥꯏꯕꯁꯦ ꯍꯩꯅꯈꯤꯕꯅꯤ꯫ ꯃꯇꯝ ꯈꯔ ꯑꯃꯨꯛ ꯆꯥꯛ ꯆꯥꯃꯤꯟꯅꯔꯝꯂꯒ ꯆꯥꯛ ꯏꯟꯁꯥꯡ ꯃꯌꯥꯝ ꯃꯌꯥꯝ ꯑꯃ ꯂꯦꯝꯂꯝꯂꯒ ꯃꯕꯨꯛ ꯊꯟꯗꯅ ꯍꯧꯒꯠꯅꯈꯤꯕꯗꯣ ꯑꯩꯅ ꯅꯨꯡꯉꯥꯏꯇꯕꯗꯒꯤ ꯃꯁꯥ ꯃꯁꯥꯒꯤ ꯑꯄꯥꯝꯕ ꯑꯗꯨꯝ ꯇꯧꯍꯟꯈ꯭ꯔꯦ꯫ ꯑꯗꯣ ꯆꯥꯛꯁꯦ ꯁꯨꯝ ꯆꯥꯃꯤꯟꯅꯔꯛꯂꯕꯗꯤ ꯏꯀꯥꯏꯐꯝ ꯍꯪꯒꯣꯏꯐꯝꯁꯨ ꯊꯣꯛꯇꯕ꯭ꯔꯥ ꯈꯜꯂꯤ ꯑꯩꯒꯤ ꯋꯥꯈꯜꯗ꯫" ꯃꯍꯥꯔꯥꯅꯤꯅ, "ꯏꯅꯤꯡꯊꯧ, ꯏꯅꯤꯡꯊꯧꯗꯤ ꯅꯤꯡꯊꯧꯅꯦꯅ ꯆꯥꯛ ꯆꯥꯕꯁꯨ ꯂꯥꯡꯕ ꯌꯥꯗꯦ, ꯆꯥꯛ ꯆꯥꯔꯤꯉꯩ ꯃꯈꯣꯜ ꯐꯥꯎꯕ ꯊꯣꯛꯄ ꯌꯥꯗꯦ꯫ ꯑꯗꯨꯗꯤ ꯅꯆꯥꯁꯤꯡ ꯍꯪꯒꯣꯏꯕ ꯇꯥꯕꯅꯤ꯫ ꯍꯧꯖꯤꯛꯄꯨꯗꯤ ꯌꯥꯝ ꯐꯔꯦ꯫ ꯑꯩꯗꯤ ꯊꯦꯡꯅꯍꯧꯗ꯭ꯔꯦꯀꯣ ꯏꯃꯥ ꯑꯗꯨꯗꯤ?" "ꯏꯕꯦꯝꯃ, ꯅꯪ ꯅꯠꯇꯦ, ꯅꯣꯏ ꯇꯥꯝꯆꯥꯒꯤ ꯍꯥꯛꯇꯛꯇꯒꯤ ꯑꯗꯨꯒꯨꯝꯕ ꯇꯧꯈꯤꯗ꯭ꯔꯕꯅꯤ꯫ ꯃꯆꯥꯁꯤꯡꯒ ꯆꯥꯛ ꯆꯥꯃꯤꯟꯅꯕ ꯐꯪꯗꯕꯒꯤ ꯋꯥꯈꯜ ꯇꯥꯈ꯭ꯔꯕꯅꯤ꯫" "ꯌꯥꯔꯦ ꯀꯩꯗꯧꯕꯒꯦ ꯃꯃꯥ?" ꯍꯦꯟꯖꯨꯕꯅ, "ꯕꯥꯖꯤꯌꯥ, ꯀꯩꯝ ꯈꯜꯂꯨꯔꯅꯨ, ꯉꯁꯤꯗꯒꯤ ꯄꯨꯟꯅ ꯑꯃꯨꯛ ꯆꯥꯃꯤꯟꯅꯔꯗꯕꯅꯦ꯫" ꯃꯄꯥ ꯅꯤꯡꯊꯧꯗꯨ ꯃꯆꯥꯅꯤꯄꯥ ꯑꯇꯣꯝꯕꯒꯤ ꯋꯥꯍꯩꯗꯨ ꯇꯥꯔꯒ ꯃꯄꯨꯛꯅꯤꯡ ꯄꯦꯟꯖꯔꯝꯃꯤ꯫ ꯑꯗꯨꯕꯨ ꯍꯦꯟꯖꯨꯕꯗꯨ ꯅꯤꯡꯊꯧ ꯑꯃꯨꯛꯇꯪ ꯑꯣꯏꯅꯤꯡꯂꯕꯁꯨ, ꯂꯩꯕꯥꯛꯁꯤꯗ ꯃꯁꯛ ꯈ꯭ꯋꯥꯏꯗꯒꯤ ꯐꯖꯕꯤ ꯅꯨꯄꯤꯗꯤ ꯃꯌꯥꯝꯕ ꯑꯍꯨꯝꯁꯨꯕꯅ ꯂꯧꯈꯤꯕꯅ ꯍꯦꯟꯖꯨ ꯃꯀꯣꯛ ꯌꯥꯝꯅ ꯁꯥꯔꯝꯃꯤ꯫ ꯅꯣꯡꯃ ꯍꯦꯟꯖꯨꯗꯨ ꯑꯆꯧꯕ ꯈꯣꯡꯅꯥꯡ ꯑꯃꯒꯤ ꯃꯈꯥꯗ ꯐꯝꯂꯤꯉꯩ, ꯌꯣꯡ ꯑꯅꯤꯈꯛ ꯈꯣꯡꯅꯥꯡ ꯄꯥꯝꯕꯤ ꯑꯗꯨꯗꯒꯤ ꯀꯨꯝꯊꯔꯛꯏ, ꯑꯗꯨꯒ ꯍꯦꯟꯖꯨꯒꯤ ꯂꯦꯡꯖꯨꯝꯗ ꯇꯥꯞ ꯇꯥꯞ ꯂꯥꯎꯅ ꯇꯣꯡꯏ꯫ ꯍꯦꯟꯅ ꯉꯛꯂꯤꯕꯗꯤ ꯍꯦꯟꯖꯨꯗꯤ ꯁꯥ ꯎꯆꯦꯛꯁꯤꯡꯒ ꯋꯥꯔꯤ ꯁꯥꯕ ꯐꯥꯎꯕ ꯉꯝꯂꯝꯂꯦ꯫ ꯍꯦꯟꯖꯨꯒꯤ ꯈꯨꯠꯂꯥꯏꯗꯤ ꯀꯣꯛꯅ ꯂꯧꯁꯤꯡꯅ ꯑꯣꯏꯕꯅꯤꯅ, ꯃꯌꯥꯝꯕ ꯂꯧꯁꯤꯡꯕꯗꯒꯤ ꯍꯦꯟꯖꯨꯅ ꯍꯦꯟꯅ ꯁꯤꯡꯕ ꯍꯦꯜꯂꯝꯂꯦ꯫ ꯍꯦꯟꯖꯨꯅ ꯌꯣꯡ ꯑꯅꯤ ꯑꯗꯨꯗ ꯇꯞꯅ, "ꯀꯩꯗꯧꯔꯦ, ꯌꯣꯡ ꯃꯆꯥ ꯑꯅꯤ? ꯑꯩ ꯀꯣꯛ ꯌꯥꯝꯅ ꯁꯥꯏ꯫ ꯀꯣꯛꯇ ꯍꯤꯛꯄꯤ ꯈꯤꯇ ꯀꯥꯏꯔꯛꯎꯁꯦ꯫" ꯌꯣꯡ ꯑꯃꯅ, "ꯅꯤꯡꯊꯧꯒꯤ ꯃꯆꯥꯅꯨꯄꯥ, ꯂꯧꯁꯤꯡ ꯈ꯭ꯋꯥꯏꯗꯒꯤ ꯂꯩꯕ ꯅꯪꯒꯤ ꯅꯌꯥꯝꯕ ꯑꯍꯨꯝꯁꯨꯕꯅ ꯑꯩꯈꯣꯏꯕꯨ ꯉꯥꯛ ꯁꯦꯟꯕꯤꯕꯅꯤ꯫" "ꯑꯩ ꯈꯪꯉꯤ꯫ ꯅꯣꯏꯒꯤ ꯌꯣꯡ ꯍꯤꯡꯆꯥꯕꯗꯣ ꯑꯩꯈꯣꯏ ꯇꯥꯇꯣꯟꯅ ꯍꯥꯠꯀꯦ ꯇꯧꯕꯗꯒꯤ ꯆꯦꯟꯈ꯭ꯔꯗꯥꯏꯅꯦ?" "ꯅꯍꯥꯛꯇꯤ ꯀꯃꯥꯏꯅ ꯈꯪꯂꯤꯕ?" "ꯃꯥꯅ ꯑꯩꯉꯣꯟꯗ ꯋꯥꯔꯤ ꯂꯤꯔꯛꯄꯅꯤꯗ꯫" ꯌꯣꯡ ꯑꯃꯗꯨꯅ ꯑꯃꯨꯛ, "ꯑꯗꯨꯒ ꯅꯪꯅ ꯀꯣꯛ ꯁꯥꯔꯤꯕꯗꯣ, ꯃꯗꯨꯒꯤ ꯃꯔꯝꯁꯨ ꯑꯩꯈꯣꯏꯅ ꯈꯪꯉꯤ꯫ ꯑꯗꯨꯅ ꯑꯩ ꯅꯪꯉꯣꯟꯗ ꯋꯥ ꯍꯥꯏꯒꯦ, ꯔꯥꯖꯀꯨꯃꯥꯔ꯫" "ꯀꯔꯤ ꯋꯥꯅꯣ, ꯌꯣꯡ ꯄꯤꯛꯇ꯭ꯔꯣ?" "ꯍꯧꯖꯤꯛ ꯅꯤꯡꯊꯧꯁꯦ ꯅꯌꯥꯝꯕ ꯂꯧꯁꯤꯡꯕꯅ ꯑꯣꯏꯕ ꯌꯥꯕꯒꯤ ꯆꯥꯡ ꯋꯥꯡꯅ ꯂꯩ꯫ ꯑꯗꯨꯅ ꯅꯍꯥꯛ ꯑꯩꯈꯣꯏ ꯑꯅꯤꯅ ꯋꯥ ꯑꯃ ꯍꯥꯏꯒꯦ꯫" ꯌꯣꯡ ꯑꯅꯤꯗꯨꯅ ꯍꯦꯟꯖꯨꯕꯗ ꯂꯧꯁꯤꯡ ꯈꯔ ꯇꯥꯛꯂꯝꯃꯤ, ꯑꯃꯗꯤ ꯌꯣꯡ ꯑꯅꯤꯒꯤ ꯋꯥ ꯇꯥꯔꯕ ꯃꯇꯨꯡꯗ ꯍꯦꯟꯖꯨꯕꯗꯨ ꯃꯄꯥꯒꯤ ꯃꯅꯥꯛꯇ ꯂꯥꯛꯂꯝꯃꯤ꯫ ꯃꯄꯥꯗꯨ ꯃꯥꯒꯤ ꯐꯃꯨꯡꯗ ꯂꯣꯡꯅ ꯃꯈꯨꯠꯇꯨ ꯃꯔꯥꯏꯕꯛꯇ ꯊꯝꯂꯒ ꯍꯤꯞꯂꯤ꯫ ꯍꯦꯟꯖꯨꯗꯨ ꯃꯄꯥ ꯅꯤꯡꯊꯧꯒꯤ ꯃꯅꯥꯛꯇ ꯆꯪꯂꯛꯏ꯫ ꯍꯦꯟꯖꯨꯅ ꯃꯄꯥ ꯅꯤꯡꯊꯧꯗ ꯇꯞꯅ, "ꯕꯥꯖꯤ, ꯈꯨꯔꯨꯝꯖꯔꯤ꯫" ꯃꯄꯥꯗꯨ ꯍꯧꯒꯠꯂꯛꯏ꯫ "ꯀꯔꯤ ꯇꯧꯔꯦ ꯑꯇꯣꯝꯕ? ꯅꯪꯕꯨ ꯅꯪꯒꯤ ꯈꯣꯏꯗꯥꯖꯕ ꯅꯨꯄꯤ ꯂꯩꯇ꯭ꯔꯕꯔꯣ?" "ꯕꯥꯖꯤ, ꯋꯥꯁꯦ ꯀꯣꯏꯊꯣꯛꯇꯅ ꯑꯗꯨꯝ ꯍꯥꯏꯔꯒꯦ꯫" "ꯍꯥꯏꯌꯨꯅꯦ, ꯑꯩ ꯇꯥꯔꯤꯅꯦ꯫" "ꯕꯥꯖꯤꯅ ꯍꯥꯏꯕꯗ ꯑꯇꯣꯞꯄ ꯂꯩꯕꯥꯛꯀꯤ ꯅꯨꯄꯤꯗꯤ ꯌꯥꯗꯦ ꯍꯥꯏꯕꯅꯤꯀꯣ?" "ꯑꯇꯣꯞꯄ ꯂꯩꯕꯥꯛꯀꯤ ꯂꯣꯟꯗꯤꯟꯅꯗꯕ ꯅꯨꯄꯤꯗꯤ ꯑꯩ ꯄꯥꯝꯗꯦꯅꯦ ꯑꯇꯣꯝꯕ꯫" "ꯑꯗꯨꯗꯤ ꯕꯥꯖꯤ, ꯑꯩꯈꯣꯏ ꯂꯩꯕꯥꯛꯁꯤꯒꯤ ꯅꯨꯄꯤꯕꯨ ꯑꯣꯏꯔꯕꯗꯤ ꯍꯦꯛꯇ ꯌꯥꯔꯕ꯭ꯔꯥ ꯕꯥꯖꯤ?" "ꯌꯥꯏꯕꯣ, ꯏꯔꯩꯕꯥꯛꯀꯤ ꯅꯨꯄꯤꯕꯨ ꯑꯣꯏꯔꯕ, ꯃꯤꯅꯥꯏ ꯅꯨꯄꯤ ꯑꯣꯏꯒꯦꯔꯥ, ꯃꯃꯥ ꯃꯄꯥ ꯂꯩꯇꯕ ꯑꯣꯏꯒꯦꯔꯥ, ꯇꯨꯔꯦꯜꯗꯒꯤ ꯈꯣꯡꯕꯥꯜꯗꯒꯤ ꯈꯨꯜꯂꯛꯄꯕꯨ ꯑꯣꯏꯒꯦꯔꯥ, ꯂꯥꯏ ꯑꯣꯏꯒꯦꯔꯥ, ꯍꯦꯂꯣꯏ ꯑꯣꯏꯒꯦꯔꯥ, ꯏꯌꯥꯗ ꯌꯥꯏꯌꯦ꯫" "ꯍꯣꯏ, ꯐꯔꯦ ꯕꯥꯖꯤ, ꯑꯗꯨꯗꯤ꯫ ꯑꯗꯣ ꯕꯥꯖꯤ, ꯅꯤꯡꯊꯧꯁꯦ ꯑꯩꯅ ꯏꯑꯣꯏ ꯑꯣꯏꯔꯅꯤ ꯑꯗꯨꯗꯤ꯫" ꯃꯄꯥ ꯅꯤꯡꯊꯧꯅ ꯌꯥꯝ ꯉꯛꯅ, "ꯍꯥ? ꯀꯔꯝꯍꯥꯏꯅ ꯑꯗꯨꯗꯤ ꯏꯕꯣ?" "ꯕꯥꯖꯤ, ꯑꯩ ꯆꯠꯂꯦ꯫ ꯂꯧꯁꯤꯡ ꯂꯩꯕ ꯅꯆꯥ ꯑꯩꯒꯤ ꯀꯨꯝꯍꯩ ꯑꯃꯨꯛ ꯌꯦꯡꯉꯣ ꯑꯗꯨꯗꯤ ꯕꯥꯖꯤ꯫ ꯑꯩ ꯆꯠꯂꯦꯀꯣ ꯕꯥꯖꯤ꯫" ꯅꯤꯡꯊꯧꯗꯨ ꯌꯥꯝ ꯉꯛꯅ ꯃꯇꯣꯝꯇ, "ꯑꯩꯕꯨ ꯋꯥꯈꯜ ꯑꯃ ꯏꯇꯥ ꯇꯥꯗꯦꯗ ꯃꯥꯒꯤꯁꯦ꯫ ꯃꯁꯛ ꯈ꯭ꯋꯥꯏꯗꯒꯤ ꯐꯖꯕꯤ ꯅꯨꯄꯤꯗꯤ ꯑꯩꯈꯣꯏ ꯂꯧꯁꯤꯡꯕꯅ ꯂꯧꯈ꯭ꯔꯦ꯫ ꯃꯥꯒꯤꯁꯤꯕꯨ ꯈꯣꯡꯕꯥꯟꯗꯒꯤ ꯈꯨꯜꯂꯒ ꯌꯣꯛꯄ ꯅꯨꯄꯤ ꯐꯖꯕ ꯑꯃ ꯑꯣꯏꯅ ꯈꯜꯂꯒ ꯄꯨꯔꯛꯇꯣꯔꯤꯕ ꯖꯥꯠꯂꯥ?" ꯅꯨꯡꯊꯤꯜ ꯄꯣꯄꯣꯞꯅꯤ꯫ ꯍꯦꯟꯖꯨꯕꯗꯨ ꯃꯪꯒꯦ ꯄꯥꯝꯕꯤ ꯑꯆꯧꯕ ꯑꯃꯒꯤ ꯃꯈꯣꯡꯗ ꯐꯝꯂꯒ ꯏꯁꯩ ꯁꯛꯂꯤ꯫ "ꯃꯁꯛ ꯐꯖꯕꯤꯅ ꯍꯥꯏꯔꯗꯤ ꯂꯣꯏꯅ ꯌꯥꯔꯦ ꯑꯩ꯫ ꯃꯁꯛ ꯐꯖꯕꯤ ꯅꯨꯄꯤꯅ ꯄꯤꯕ ꯄꯣꯠꯁꯨ ꯑꯩ ꯂꯣꯏꯅ ꯆꯥꯗꯣꯏꯅꯤ꯫ ꯑꯩꯗꯤ ꯃꯁꯛ ꯐꯖꯕꯤ ꯅꯨꯄꯤꯁꯨ ꯄꯥꯝꯃꯦꯗꯣ, ꯄꯥꯝꯃꯦꯗꯣ꯫ ꯑꯙꯥ ꯃꯣꯔꯥ ꯆꯨꯔꯁꯨ, ꯅꯤꯡꯉꯣꯜ ꯃꯋꯥ ꯏꯜꯂꯁꯨ, ꯑꯉꯥꯡ ꯂꯧꯑꯣ ꯂꯧꯕꯤꯒꯦ, ꯆꯥꯛ ꯊꯣꯡꯉꯣ ꯊꯣꯡꯕꯤꯒꯦ, ꯅꯨꯄꯤ ꯐꯖꯕꯕꯨ ꯐꯪꯂꯗꯤ, ꯍꯩ, ꯖꯨꯝꯄ ꯖꯨꯝꯄꯥꯛ, ꯖꯨꯝꯄꯥꯛ ꯖꯨꯝꯄꯥꯛ, ꯖꯨꯝꯄ ꯖꯨꯝꯄꯥꯛ ꯖꯨꯝ꯫" ꯍꯦꯟꯖꯨꯗꯨ ꯏꯁꯩ ꯁꯛꯂꯤꯉꯩ ꯃꯪꯒꯦ ꯄꯥꯝꯕꯤ ꯃꯔꯛꯇ ꯅꯨꯄꯤ ꯑꯃ ꯅꯣꯛꯄꯒꯤ ꯈꯣꯟꯖꯦꯜ ꯍꯦꯟꯖꯨꯅ ꯇꯥꯏ꯫ ꯍꯦꯟꯖꯨꯅ ꯌꯥꯝ ꯀꯤꯕ ꯁꯥꯅ, "ꯍꯦ, ꯀꯅꯥꯅꯣ?" ꯃꯪꯒꯦ ꯄꯥꯝꯕꯤꯗꯒꯤ ꯅꯨꯄꯤ ꯑꯃꯅ ꯇꯞꯅ ꯅꯨꯡꯁꯤꯕ ꯈꯣꯟꯖꯦꯜꯗ, "ꯃꯁꯛ ꯐꯖꯕꯤ ꯅꯨꯄꯤꯅꯦ ꯑꯩꯁꯦ꯫" ꯍꯦꯟꯖꯨꯗꯨ ꯃꯇꯣꯝꯇ, "ꯑꯣ, ꯄꯣꯠꯇꯤ ꯊꯣꯛꯏꯗꯅ꯫ ꯌꯣꯡ ꯑꯅꯤꯒꯤ ꯂꯧꯁꯤꯡꯁꯦ ꯄꯣꯠ ꯄꯥꯜꯂꯤꯗꯅ꯫ ꯁꯛ ꯐꯖꯕꯤ ꯍꯥꯏꯗꯤ ꯀꯅꯥꯅꯣ? ꯍꯧꯖꯤꯛ ꯑꯩꯈꯣꯏꯒꯤ ꯂꯩꯕꯥꯛꯁꯤꯗ ꯃꯁꯛ ꯐꯖꯕꯤ ꯅꯨꯄꯤ ꯑꯝꯇ ꯂꯩꯇ꯭ꯔꯦ꯫ ꯃꯌꯨꯝ ꯂꯣꯏꯅ ꯄꯥꯟꯈ꯭ꯔꯦ꯫" ꯃꯪꯒꯦ ꯃꯔꯛꯇꯒꯤ ꯅꯨꯄꯤꯗꯨ ꯁꯥꯎꯔꯛꯏ꯫ "ꯑꯗꯨꯒꯤ ꯋꯥꯗꯣ ꯀꯅꯥꯅ ꯍꯥꯏ? ꯂꯩꯕꯥꯛꯁꯤꯗ ꯇꯣꯛꯈꯣ, ꯃꯥꯂꯦꯝꯁꯤꯗ ꯑꯩꯃꯨꯛ ꯐꯖꯕꯤ ꯅꯨꯄꯤꯗꯤ ꯂꯩꯇꯦ꯫" ꯍꯦꯟꯖꯨꯕꯗꯨ ꯃꯇꯣꯝꯇ ꯃꯉꯛ ꯅꯣꯝꯂꯦ꯫ ꯍꯦꯟꯖꯨꯅ ꯋꯥꯔꯤ ꯁꯥꯔꯤꯕ ꯅꯨꯄꯤꯗꯨ ꯍꯦꯂꯣꯏ ꯑꯇꯣꯝꯕꯤꯒꯅꯤ꯫ ꯂꯧꯁꯤꯡ ꯌꯥꯝꯅ ꯂꯩꯕ ꯍꯦꯟꯖꯨꯕꯅꯤ꯫ ꯍꯧꯖꯤꯛ ꯍꯦꯟꯖꯨꯕꯅ ꯍꯦꯂꯣꯏ ꯑꯇꯣꯝꯕꯤꯕꯨ ꯊꯦꯝꯕ ꯍꯧꯒꯗꯧꯔꯦ꯫ ꯍꯦꯟꯖꯨꯕꯅ, "ꯏ, ꯅꯪꯕꯨ ꯀꯅꯥꯅꯣꯅꯦ ꯏꯕꯦꯝꯃ, ꯁꯛꯊꯤꯕꯤ?" "ꯑꯩꯕꯨ ꯁꯛꯊꯤꯕꯤ ꯀꯥꯏꯗꯅꯒ? ꯑꯩꯁꯦ ꯍꯦꯂꯣꯏꯅꯦ, ꯍꯦꯂꯣꯏ ꯑꯇꯣꯝꯕꯤ꯫ ꯑꯗꯨꯒ ꯅꯪꯅ ꯂꯩꯔꯤꯕꯁꯤꯅꯅꯦ, ꯑꯩꯈꯣꯏ ꯇꯔꯦꯠꯀꯤ ꯌꯨꯝ, ꯈꯪꯂꯦꯗꯅ?" "ꯑꯗꯨꯗꯤ ꯁꯤꯗ ꯅꯇꯣꯝꯇ ꯂꯩꯔꯤꯁꯦ, ꯅꯆꯦꯈꯩꯗꯤ ꯃꯌꯨꯝ ꯂꯣꯏꯅ ꯄꯥꯟꯈ꯭ꯔꯕ꯭ꯔꯣ, ꯍꯥ?" "ꯄꯥꯟꯗꯦ, ꯑꯩꯒ ꯈꯠꯅꯕꯗꯒꯤ ꯂꯣꯏꯅ ꯈꯠꯈ꯭ꯔꯦ꯫" "ꯏ, ꯅꯪꯗꯤ ꯃꯣꯏꯒ ꯀꯔꯤꯒꯤ ꯈꯠꯅꯔꯤꯕ?" "ꯃꯣꯏ ꯇꯔꯨꯛꯅ ꯑꯩꯁꯦ ꯁꯛ ꯌꯥꯝꯅ ꯊꯤ ꯍꯥꯏꯕꯒꯤ ꯑꯩꯒ ꯈꯠꯅꯕꯅꯤ꯫ ꯑꯗꯣ ꯑꯩ ꯁꯛ ꯊꯤꯗꯦ꯫" "ꯍꯦꯔꯥ, ꯅꯪ ꯁꯛ ꯊꯤ ꯊꯤꯗꯦꯗꯣ ꯅꯣꯏ ꯇꯔꯦꯠꯈꯛ ꯌꯦꯡꯅꯔꯒ ꯍꯥꯏꯅꯕ ꯌꯥꯕ꯭ꯔꯣ? ꯅꯣꯏ ꯁꯛ ꯐꯖꯩ ꯊꯤ ꯍꯥꯏꯕꯁꯤꯗꯤ ꯇꯥꯏꯕꯪ ꯃꯤ ꯑꯩꯈꯣꯏꯅ ꯍꯥꯏꯔꯒ ꯈꯪꯅꯤ ꯅꯠꯇ꯭ꯔꯣ?" "ꯍꯦ, ꯅꯪ ꯑꯩ ꯀꯤꯗ꯭ꯔꯣ?" "ꯑꯩꯗꯤ ꯀꯔꯤꯒꯤ ꯅꯪ ꯀꯤꯗꯣꯏꯕ? ꯅꯤꯡꯊꯧꯒꯤ ꯃꯆꯥꯗ ꯂꯧꯁꯤꯡ ꯈ꯭ꯋꯥꯏ ꯂꯩꯕ ꯑꯩꯅꯕꯣ꯫" ꯍꯦꯂꯣꯏ ꯑꯇꯣꯝꯕꯤꯗꯨ ꯍꯦꯟꯖꯨꯕꯗꯨ ꯅꯤꯡꯊꯧꯒꯤ ꯃꯆꯥꯅꯤ ꯈꯪꯕꯒ ꯌꯥꯝꯅ ꯍꯔꯥꯎꯅ, "ꯑꯦ, ꯀꯔꯤ? ꯅꯪꯕꯨ ꯏꯅꯤꯡꯊꯧꯒꯤ ꯃꯆꯥꯅꯦ ꯍꯥꯏꯕ? ꯉꯥꯏꯈꯣ, ꯑꯩ ꯀꯨꯝꯊꯔꯛꯈꯤꯒꯦ, ꯋꯥꯔꯤ ꯈꯤꯇꯪ ꯁꯥꯈꯤꯁꯦ, ꯄꯥꯈꯪ꯫" ꯍꯦꯂꯣꯏꯗꯨ ꯎꯗꯒꯤ ꯀꯨꯝꯊ ꯀꯨꯝꯊꯅ, "ꯅꯣꯏꯒꯤ ꯃꯧ ꯐꯖꯕꯤ ꯈꯟꯕꯒꯤ ꯋꯥꯗꯣ ꯀꯃꯥꯏꯅ ꯇꯧꯈ꯭ꯔꯦ ꯏꯕꯨꯡ?" "ꯅꯪꯕꯨ ꯀꯣꯛ ꯄꯥꯏꯊꯔꯛꯄ ꯌꯥꯗ꯭ꯔꯣ, ꯍꯦꯂꯣꯏ ꯏꯕꯦꯝꯃ?" "ꯑꯩ ꯄꯥꯏꯕ ꯉꯝꯗ꯭ꯔꯦ꯫ ꯑꯩ ꯍꯧꯖꯤꯛ ꯀꯩꯝꯇ ꯉꯝꯗ꯭ꯔꯦ꯫ ꯑꯩꯉꯣꯟꯗ ꯍꯦꯂꯣꯏꯒꯤ ꯃꯇꯤꯛ ꯃꯌꯥꯏ ꯑꯃꯠꯇ ꯌꯥꯎꯗ꯭ꯔꯦ꯫ ꯑꯩ ꯍꯧꯖꯤꯛ ꯇꯥꯏꯕꯪ ꯃꯤꯒ ꯃꯥꯟꯅꯗꯧꯔꯦ꯫" "ꯏ, ꯑꯗꯨꯗꯤ ꯀꯔꯤꯒꯤ?" "ꯍꯣ, ꯑꯗꯨꯔꯣ, ꯏꯆꯦ ꯇꯔꯨꯛꯅ ꯑꯩꯒꯤ ꯃꯇꯤꯛ ꯃꯌꯥꯏ ꯂꯣꯏꯅ ꯄꯨꯕꯤꯈ꯭ꯔꯦ, ꯑꯩꯕꯨ ꯐꯨꯕꯤꯔꯒ꯫ ꯑꯩ ꯍꯧꯖꯤꯛ ꯃꯤꯡ ꯈꯛꯇꯒꯤ ꯍꯦꯂꯣꯏꯅꯤ꯫ ꯑꯗꯨꯅ ꯑꯩ ꯍꯧꯖꯤꯛ ꯃꯣꯏ ꯇꯔꯨꯛꯇ ꯂꯃꯟ ꯈꯨꯝꯗꯣꯏꯅꯤ꯫" ꯍꯦꯟꯖꯨꯕꯗꯨ ꯃꯇꯣꯝꯇ, "ꯑꯣ, ꯌꯣꯡꯅ ꯍꯥꯏꯕꯗꯨ ꯄꯨꯡꯆꯨꯝ ꯆꯨꯝꯃꯤꯗꯅ ꯁꯤꯗꯤ꯫ ꯁꯤꯒꯤ ꯍꯦꯂꯣꯏꯁꯤꯗꯤ ꯇꯥꯏꯕꯪ ꯃꯤ ꯑꯣꯜꯂꯦꯗꯅ꯫ ꯑꯗꯣ ꯅꯪ ꯀꯨꯝꯊꯔꯛꯑꯣ ꯍꯥꯏ ꯋꯥꯅꯤ, ꯏꯕꯦꯝꯃ꯫" ꯍꯦꯂꯣꯏ ꯑꯇꯣꯝꯕꯤꯗꯨ ꯍꯦꯟꯖꯨꯕꯒꯤ ꯃꯃꯥꯡꯗ ꯂꯦꯞꯂꯒ, ꯍꯦꯟꯖꯨꯗꯨ ꯍꯦꯂꯣꯏ ꯑꯇꯣꯝꯕꯤꯒꯤ ꯃꯁꯛꯇꯨ ꯎꯕꯗ ꯃꯁꯥꯗꯨ ꯇꯨ ꯆꯨꯡꯅ ꯄꯪꯊꯩ꯫ ꯍꯦꯟꯖꯨꯕꯅ, "ꯏ, ꯅꯪꯗꯤ ꯅꯁꯛ ꯌꯥꯝ ꯐꯖꯩꯌꯦ꯫ ꯅꯤꯡꯊꯧꯒꯤ ꯅꯨꯄꯤꯕꯨ ꯑꯣꯏꯕ ꯌꯥꯅꯤꯍꯦ꯫" "ꯀꯔꯤ? ꯑꯩꯕꯨ ꯅꯤꯡꯊꯧꯒꯤ ꯅꯨꯄꯤ ꯑꯣꯏꯕ ꯌꯥꯅꯤ ꯍꯥꯏꯕ?" ꯍꯦꯟꯖꯨꯕꯅ ꯃꯄꯥ ꯅꯤꯡꯊꯧꯅ ꯃꯃꯧ ꯐꯖꯕ ꯄꯥꯝꯕꯒꯤ ꯋꯥꯔꯤ ꯍꯦꯂꯣꯏ ꯑꯇꯣꯝꯕꯤꯗ ꯂꯤꯔꯝꯃꯤ꯫ ꯑꯗꯨꯒ ꯍꯦꯟꯖꯨꯕꯅ ꯍꯦꯂꯣꯏ ꯑꯇꯣꯝꯕꯤꯗꯨ ꯃꯥꯒꯤ ꯅꯨꯄꯤ ꯑꯣꯏꯖꯔꯒꯦ ꯍꯥꯏꯗꯨꯅ ꯍꯥꯏꯖꯔꯝꯃꯤ꯫ ꯃꯔꯝꯗꯤ ꯍꯦꯂꯣꯏ ꯑꯇꯣꯝꯕꯤꯗꯨ ꯍꯧꯖꯤꯛꯇꯤ ꯍꯦꯂꯣꯏ ꯑꯣꯏꯗ꯭ꯔꯕꯒꯨꯝꯕꯅꯤꯅ꯫ ꯍꯦꯂꯣꯏ ꯑꯇꯣꯝꯕꯤꯗꯨꯁꯨ ꯃꯆꯦ ꯇꯔꯨꯛꯇ ꯌꯥꯝ ꯊꯤꯅ ꯁꯤꯡꯅꯔꯒ ꯍꯦꯟꯖꯨꯕꯅ ꯍꯥꯏꯔꯤꯕ ꯑꯗꯨ ꯃꯉꯛꯇ ꯅꯣꯝꯁꯤꯜꯂꯒ ꯍꯔꯥꯎ ꯍꯔꯥꯎ ꯌꯥꯊꯣꯔꯛꯏ꯫ ꯍꯧꯖꯤꯛ ꯍꯦꯂꯣꯏ ꯑꯇꯣꯝꯕꯤꯅ ꯆꯣꯡꯂ ꯆꯣꯡꯂꯒ ꯍꯔꯥꯎ ꯍꯔꯥꯎ ꯆꯠꯂꯤꯕꯗꯨ ꯍꯦꯟꯖꯨꯕꯒꯤ ꯃꯈꯨꯠ ꯄꯥꯏꯔꯒꯅꯤ꯫ ꯍꯦꯟꯖꯨꯅ ꯍꯦꯂꯣꯏ ꯑꯇꯣꯝꯕꯤꯗꯨ ꯃꯣꯏꯊꯦꯝ ꯇꯧꯔꯒ ꯀꯣꯅꯨꯡꯗ ꯄꯨꯈ꯭ꯔꯦ꯫ ꯅꯣꯡꯉꯥꯟꯕꯒꯅꯤ ꯃꯟꯇ꯭ꯔꯤ ꯃꯌꯥꯝ ꯑꯃꯒ ꯂꯣꯏꯅꯅ ꯅꯤꯡꯊꯧꯅ ꯃꯥꯒꯤ ꯃꯃꯧ ꯅꯨꯄꯤ ꯑꯇꯣꯝꯕꯤ ꯍꯦꯂꯣꯏꯕꯨ ꯌꯥꯝꯅ ꯈꯣꯏꯗꯥꯅ ꯌꯦꯡꯖꯔꯤꯕꯗꯨ꯫ ꯑꯗꯨꯕꯨ ꯃꯧ ꯃꯔꯤꯗꯤ ꯍꯦꯂꯣꯏ ꯑꯇꯣꯝꯕꯤꯒꯤ ꯃꯁꯛꯇꯨꯒ ꯌꯦꯡꯅꯕꯗ ꯁꯟꯊꯤꯒ ꯁꯅꯥꯒꯅꯤ ꯍꯥꯏꯕꯗꯨꯅꯤ꯫ ꯅꯤꯡꯊꯧꯅ, "ꯑꯇꯣꯝꯕ, ꯃꯃꯤꯡꯅ ꯀꯔꯤ ꯀꯧꯕ?" ꯍꯦꯟꯖꯨꯕꯅ, "ꯕꯥꯖꯤ, ꯍꯦꯂꯣꯏ ꯀꯧꯕꯅꯤ꯫" "ꯍꯥ? ꯍꯦꯂꯣꯏ ꯀꯧꯋꯦꯕ?" "ꯍꯣꯏ ꯕꯥꯖꯤ, ꯍꯦꯂꯣꯏ ꯑꯇꯣꯝꯕꯤꯗꯨ ꯃꯥꯟꯕꯅꯤ꯫" "ꯑꯣ, ꯑꯗꯣ ꯅꯪꯗꯤ ꯃꯥꯕꯨ ꯀꯥꯏꯗꯒꯤ ꯊꯦꯡꯅꯔꯤꯕ? ꯅꯠꯇꯦ, ꯑꯁꯨꯛ ꯐꯖꯕꯤ ꯏꯃꯧꯁꯦ ꯌꯥꯝ ꯊꯨꯅ ꯊꯦꯡꯅꯩ ꯍꯥꯏ ꯋꯥꯅꯤ꯫" "ꯕꯥꯖꯤ, ꯈꯣꯡꯕꯥꯜꯗꯒꯤ ꯈꯨꯟꯕꯅꯤ꯫" "ꯑꯦ, ꯏꯕꯨꯡꯉꯣ, ꯅꯪꯁꯨ ꯄꯥꯎꯈꯨꯝꯗꯤ ꯑꯔꯣꯏꯕꯤꯅꯤꯅꯦ ꯍꯥ?" ꯍꯦꯂꯣꯏ ꯑꯇꯣꯝꯕꯤꯅ ꯇꯞꯅ, "ꯏꯄꯥ ꯅꯤꯡꯊꯧ꯫" ꯅꯤꯡꯊꯧꯅ, "ꯑꯦ, ꯅꯨꯡꯁꯤꯈ꯭ꯔꯦꯗ ꯈꯨꯂꯩ ꯈꯣꯟꯗꯥꯁꯤꯗꯤ꯫ ꯃꯁꯛꯁꯤꯅ ꯍꯦꯂꯣꯏ ꯑꯇꯣꯝꯕꯤꯃꯨꯛ ꯐꯖꯔꯗꯅ꯫" ꯍꯦꯂꯣꯏ ꯑꯇꯣꯝꯕꯤꯅ, "ꯕꯥꯖꯤ, ꯑꯩꯕꯨ ꯅꯆꯥ ꯑꯃ ꯑꯣꯏꯅ ꯂꯧꯁꯤꯟꯕꯤꯌꯨ꯫ ꯑꯩꯒꯤꯅꯤ ꯍꯥꯏꯕꯗ ꯀꯅꯥꯁꯨ ꯂꯩꯇ꯭ꯔꯦ ꯃꯥꯂꯦꯝ ꯇꯥꯏꯕꯪ ꯄꯥꯟꯕ ꯑꯁꯤꯗ꯫" "ꯍꯩ, ꯅꯪ ꯑꯩꯅ ꯏꯃꯧ ꯑꯣꯏꯅ ꯉꯁꯥꯏꯅ ꯂꯧꯁꯤꯜꯂꯦ꯫ ꯑꯗꯣ ꯅꯪꯒꯤ ꯅꯁꯛꯁꯦ ꯐꯖꯃꯟꯗꯅ ꯅꯄꯥ ꯑꯩꯗꯤ ꯀꯤꯔꯦꯅꯦ꯫" ꯍꯦꯟꯖꯨꯕꯅ, "ꯕꯥꯖꯤ, ꯇꯥꯏꯕꯪ ꯃꯤꯅꯕꯨ ꯁꯛ ꯀꯥ ꯍꯦꯟꯅ ꯐꯖꯔꯕ, ꯌꯦꯡꯕꯗ ꯍꯦꯂꯣꯏ ꯃꯥꯟꯅ ꯐꯖꯕꯅꯤ꯫" ꯃꯟꯇ꯭ꯔꯤ ꯃꯌꯥꯝꯗꯨ ꯃꯥꯅꯤ ꯃꯥꯅꯤ ꯍꯥꯏꯅ ꯃꯉꯛ ꯅꯣꯝꯅꯔꯤ꯫ ꯇꯥꯟꯖꯥꯁꯤꯗ ꯃꯍꯥꯔꯥꯅꯤꯒ ꯃꯆꯥꯅꯨꯄꯤꯒ ꯆꯦꯟꯊꯣꯔꯛꯏ꯫ ꯃꯃꯥꯗꯤ ꯍꯦꯟꯖꯨꯕꯒꯤ ꯅꯨꯄꯤ ꯍꯦꯂꯣꯏ ꯑꯇꯣꯝꯕꯤꯗꯨ ꯎꯕꯗ ꯍꯔꯥꯎꯃꯟꯗꯅ ꯋꯥꯟꯊꯈ꯭ꯔꯦ꯫ ꯑꯗꯨꯒ ꯃꯆꯥꯅꯨꯄꯤ ꯂꯩꯆꯣꯜꯁꯨ ꯍꯔꯥꯎꯃꯟꯗꯅ ꯃꯅꯝꯃ ꯍꯦꯂꯣꯏꯗꯨ ꯆꯦꯟꯁꯤꯜꯂꯒ ꯀꯟꯅ ꯀꯣꯟꯈ꯭ꯔꯦ꯫ ꯍꯧꯖꯤꯛ ꯍꯦꯟꯖꯨꯕꯅ ꯈꯪꯂꯦ ꯃꯗꯨꯗꯤ ꯃꯍꯥꯛ ꯅꯤꯡꯊꯧ ꯑꯣꯏꯔꯅꯤ ꯍꯥꯏꯕ꯫ ꯃꯄꯥ ꯅꯤꯡꯊꯧꯗꯨ ꯃꯆꯥꯅꯤꯄꯥ ꯑꯇꯣꯝꯕ ꯍꯦꯟꯖꯨꯗ ꯅꯣꯛꯂꯒ ꯃꯤꯆꯤ ꯄꯪꯈꯠꯇ ꯈꯠꯆꯤꯜꯂꯤ꯫ ꯃꯟꯇ꯭ꯔꯤ ꯃꯌꯥꯝꯅ ꯅꯤꯡꯊꯧꯗ ꯍꯥꯏꯔꯤ, "ꯏꯅꯤꯡꯊꯧ, ꯃꯊꯪꯒꯤ ꯏꯅꯤꯡꯊꯧꯁꯤꯗꯤ ꯑꯩꯈꯣꯏꯒꯤ ꯑꯇꯣꯝꯕꯅ ꯑꯣꯏꯕ ꯁꯣꯏꯗ꯭ꯔꯦꯅꯦ ꯍꯥ?" ꯄꯥꯎ ꯑꯁꯤ ꯇꯥꯕꯗ ꯍꯦꯟꯖꯨꯕꯒꯤ ꯃꯌꯥꯝꯕ ꯑꯍꯨꯝꯗꯣ ꯂꯨꯍꯣꯡꯗ꯭ꯔꯤꯕ ꯃꯥꯒꯤ ꯅꯨꯄꯤ ꯅꯨꯄꯤꯕꯨ ꯎꯅꯔꯒ ꯀꯣꯜꯂꯒ ꯀꯞꯂꯤ꯫ ꯑꯗꯨꯒ ꯍꯦꯂꯣꯏ ꯑꯇꯣꯝꯕꯤꯒꯤ ꯃꯆꯦ ꯑꯍꯨꯝꯁꯨ ꯄꯥꯎꯗꯨ ꯇꯥꯕꯗ ꯍꯔꯥꯎꯖꯔꯝꯃꯤ꯫ ꯃꯔꯝꯗꯤ ꯃꯅꯥꯎꯅꯨꯄꯤ ꯑꯃꯅ ꯇꯥꯏꯕꯪ ꯃꯤꯒꯤ ꯅꯤꯡꯊꯧ ꯑꯃꯒꯤ ꯅꯨꯄꯤ ꯑꯣꯏꯈꯤꯕꯗ ꯍꯦꯂꯣꯏ ꯇꯔꯦꯠꯇꯤ ꯇꯥꯏꯕꯪ ꯃꯤꯕꯨ ꯌꯥꯝꯅ ꯅꯨꯡꯁꯤꯖꯕ ꯍꯦꯂꯣꯏ ꯉꯥꯛꯇꯅꯤ꯫ ꯑꯗꯨꯒ ꯉꯁꯤ ꯊꯣꯛꯂꯤꯕ ꯊꯧꯗꯣꯛ ꯑꯁꯤꯁꯨ ꯂꯥꯏꯅ ꯁꯥꯟꯅꯕ ꯀꯨꯝꯍꯩ ꯉꯥꯛꯇꯅꯤ ꯈꯟꯅ ꯍꯦꯂꯣꯏ ꯑꯇꯣꯝꯕꯤꯒꯤ ꯃꯆꯦ ꯇꯔꯨꯛꯅ ꯃꯅꯥꯎꯅꯨꯄꯤ ꯑꯇꯣꯝꯕꯤꯕꯨ ꯑꯃꯨꯛ ꯍꯟꯅ ꯊꯤꯔꯨꯕ ꯇꯧꯗꯅ ꯇꯥꯏꯕꯪ ꯃꯤꯒꯤ ꯃꯔꯛꯇ ꯍꯦꯟꯖꯨꯕꯒꯤ ꯃꯅꯥꯛꯇ ꯃꯅꯤꯡ ꯇꯝꯅ ꯂꯩꯍꯟꯈꯤꯔꯝꯃꯤ꯫ ꯆꯍꯤ ꯈꯔꯒꯤ ꯃꯇꯨꯡ ꯍꯦꯟꯖꯨꯕꯁꯨ ꯅꯤꯡꯊꯧ ꯑꯣꯏꯈꯤꯔꯝꯃꯤ꯫